Purnima, khulgi kaithel macha adugi kachin oirapna phamduna singju bora yoli. Purnima gi singju bora adu ka hena maming chatle aduna misu yamna chilami. Leisabi pakhang nasu ayamba laklami tharikna. Ta chawba swaide sum phamduna wari saraga legetabai mahuta lao. Ibo Purnima gi potphamda singju bora charusiba. Aduna pharada. Aisu chaka se ngasama khailamduna leiramini. Aduda nungsibi nanga leminaba sida adum khangaba. Midi nungsibi leiradi puk thalli chadasu yai aduga ta chawbadi chakana khangliba. Adu wadu sum mawong manaba haiduna panghaida haibagi wanida. Chatnaba yaba nateba. Adunan ahal singna ngangbada hek yauridu hayengwai nungsiba yenglaga puk thalloi haidana. Yari ibungo chalasi lao. Khazikdang thengkrabadine phampham amuk leiramoidoini. Leisabi pakhang mayam ama singju bora chaba lakpada. Hoi hoi. Adu nangbu kaitheldagi langsu khara laukhini haibagumna tawbadaini. Tanja jai. Chaningai sida puna laurasi. Laudoini. Adu da chawba handakti khudaya rangba sadoini. Da chawbagisu ama pirakeko. Pirakkanuda. Nangna wana sajabado nangi yonaba oina adum thamjau. Pirakke he. Loina pidausu natabadubo ataina yondoini. Amakhak pirakpabu kaidaurage. Adu wado ngai khose. Adu nangbu nakhoigi nata ichanga akhoi tawke sogodubu kaidaurino khangro. Makhoi ani ro. Kaina ni yaroi. Mathamoido amata sengnaba nate. Adunani kainarido. Ado kesonadi ichanse thamoi sena nushibani. Nushiramani soidre. Nupani kaina oida padabana marola mangangiba. Mane ichanse nushi haido machin therini. Nupi yam koibani. Aina tabadadi nakhoigi chaldo nupa yam koi. Nupadagi khetpe yam kalli kaina taida. Makhoigi chumdanaba pungangda ngangarini. Gyan tade. Nupi su nupa su aduni. Aina pukchela mata sengdabagini haido. Ekhoi mangairi he thamoi sengna kuina sangna nushinarise. Akhoi dine aina thamoi sengmanbagi nangna ise hunto mangamdaba. Adugi kuina chaliba khangaba. Nate. Aina nangse senaba kanmanbagi nangna nathokpa ngamdaba. Is yam nokchaningdra. Makhoi ani asomna ngangna duna lakpana potpham adu yoraklami. Chawbana. Abo singju bora do lupa 5 gi tapiyu. Hoi. Ngai hakta ngayu ko thause mukta sahankhige. Aduga thadabiragi. Abo ngasidi khara thankibro. Hoju phawba loiramji siba. Hoini ngasidi khara thengkhre. Isu nupa apikpado masangamde haiduna ngai hak leithokluraba. Tharika chawbaga ngai hak ngairaba matungda Purnima na singju bora adusu sem saba loiraduna thambal mana amada ningthina habladuna piraklami. Aduga makhoi ani su chaba hawrami. Tharikna as ibo thambal mana da hablaga chabagi mahausidi ngaure aidi hawbana manam khunungsi se loiri. Aba thambal mana sibu kanana hekpirinu. Akhoi swaidadi thambal sakham su pak leite. Leirabasu yamna lapi. One aigi yumgi pukri macha ama leiye maduda yamna sali. Adudagi ichanupada hehala ibani. As yam phajaramgani bobo adudi. Phajabata natini he manam nungshibana amuk toibaloi. Mi thangnabada leibasingnane loina ngaunari poni. Pakhang leisa anidusu chabada amuk mai onsinkre. Purnima mahakna magi pukrida thambal hawi haibaduda chahi kayagi mamangda haukraba thaudok ama ningsimlaklami. Manjana Purnima se nangna thambal da haibadudane aina amaning pata chatuna chara khara phuklaga puraklaban. Nakhoi yumgi pukri aduda thajilo. Adugane ningthina salaluko. Aya ibung manja arapaduda muk chatuna chara phu uriba wana naba. Ado pambadi yamna pami. Aina khwaidagi pamjaba leise thambal sini. Adu khangbagini aina nanata nakna salange khanduna pambi oina phuktuna pureise. Ado ibung manja hailei pambi pinabase thungna de kainaga hainaibu. Aduna ai thambal se puba kiri. Kanana hainu he nang aina thamoi sengna nushinaraga loi. Thamoi bu sengnaraba mina haijinba insinbabu laudraba. Nungsi panthong haibasidine adum yorada wan. Kem khangan aina nangi damak chingjawgumna lepisidi. Lepi hairamaga amuk mai leiduna chakrabadi kanana khangba. Tamba ngamdaba miyoibagi mapokni. Purnima, aibo dugumma makhalgi nupa manbrani.
ꯍꯥ ꯑꯩꯗꯤ ꯄꯨꯟꯁꯤꯗ ꯅꯪ ꯅꯠꯇꯕ ꯀꯅꯥ ꯑꯃꯠꯇꯗ ꯑꯃꯨꯛ ꯍꯟꯅ ꯃꯥꯏ ꯑꯣꯟꯁꯤꯜꯂꯨꯒꯗꯕꯁꯨ ꯂꯩꯇꯦ ꯑꯩꯒꯤꯗꯤ ꯅꯪ ꯈꯛꯇꯅꯤ ꯑꯩꯒꯤꯁꯨ ꯏꯕꯨꯡ ꯈꯛꯇꯅꯤ ꯏꯕꯨꯡ ꯅꯠꯇꯕ ꯇꯥꯏꯕꯪꯄꯥꯜꯁꯤꯗ ꯂꯩꯔꯤꯕ ꯂꯝꯌꯥꯟꯕ ꯅꯨꯄꯥ ꯑꯃꯠꯇꯒꯁꯨ ꯑꯩꯅ ꯈꯜꯂꯛꯄ ꯑꯄꯥꯝꯕ ꯅꯨꯡꯁꯤꯕ ꯍꯥꯏꯕꯗꯨ ꯄꯣꯛꯇꯦ ꯃꯥꯟꯖꯅ ꯑꯗꯣ ꯄꯨꯔꯅꯤꯃꯥ ꯑꯩꯗꯤ ꯅꯪꯕꯨ ꯏꯅꯥꯛꯇ ꯊꯝꯕ ꯄꯥꯝꯂꯕꯅꯤ ꯃꯤꯀꯨꯞ ꯑꯃꯠꯇꯁꯨ ꯏꯅꯥꯛꯇꯒꯤ ꯂꯥꯞꯅ ꯊꯝꯅꯤꯡꯗꯦ ꯑꯩꯗꯤ ꯀꯨꯏꯔꯦꯗ ꯂꯩꯅꯤꯡꯕ ꯏꯕꯨꯡ ꯃꯥꯟꯖꯅ ꯁꯨꯄꯨꯗꯤ ꯄꯨꯕꯤꯗꯅ ꯑꯩꯅꯅꯦ ꯁꯦꯟꯐꯝ ꯈꯔ ꯇꯨꯡꯁꯤꯜꯂꯤ ꯃꯗꯨ ꯑꯩꯅ ꯇꯨꯡꯁꯤꯟꯒꯦ ꯈꯟꯕ ꯆꯥꯡꯗꯣ ꯁꯨꯒꯗꯕ ꯌꯥꯝꯅ ꯋꯥꯠꯇ꯭ꯔꯦ ꯑꯗꯨ ꯍꯦꯛ ꯁꯨꯕꯒ ꯅꯪꯕꯨ ꯑꯩꯒꯤ ꯅꯥꯛꯇ ꯁꯣꯏꯗꯅ ꯊꯝꯅꯗꯕꯅꯤ ꯅꯪ ꯋꯥꯍꯟꯅꯤꯡꯗꯦ ꯅꯪꯕꯨ ꯅꯨꯡꯉꯥꯏꯅ ꯊꯝꯅꯅꯕ ꯁꯦꯜ ꯈꯔꯗꯤ ꯇꯥꯟꯈꯤꯒꯦ ꯈꯟꯕ ꯑꯗꯨꯒꯤꯅꯤ ꯁꯦꯜꯒꯤ ꯋꯥꯕꯨ ꯑꯩꯈꯣꯏ ꯑꯅꯤꯅ ꯄꯨꯟꯅ ꯍꯣꯠꯅꯃꯤꯟꯅꯗꯨꯅ ꯇꯥꯜꯂ ꯂꯣꯏꯔꯦ ꯑꯩꯁꯨ ꯅꯪꯒꯤ ꯅꯅꯥꯛꯇ ꯂꯩꯔꯒ ꯅꯪꯅ ꯄꯨꯁꯤꯜꯂꯛꯄꯗꯣ ꯁꯨꯝ ꯉꯥꯏꯗꯅ ꯂꯩꯔꯣꯏꯗ ꯅꯪꯗꯤ ꯑꯩꯅ ꯅꯨꯡꯉꯥꯏꯅ ꯊꯝꯗꯣꯏꯅꯤ ꯅꯈꯨꯠꯇ ꯍꯥꯝꯗꯨꯅ ꯄꯤꯖꯔꯒ ꯅꯨꯡꯉꯥꯏꯅ ꯊꯝꯗꯣꯏꯕ ꯈꯪꯉꯕ ꯁꯦꯜ ꯇꯥꯟꯕꯒ ꯑꯃꯠꯇ ꯆꯠꯄ ꯌꯥꯕ ꯅꯠꯇꯦ ꯅꯪꯒꯤ ꯍꯥꯏꯕꯕꯨ ꯑꯩꯅ ꯇꯥꯜꯂꯛꯄ ꯁꯦꯜꯗꯣ ꯅꯤꯡꯊꯤꯅ ꯃꯐꯝ ꯈꯪꯅ ꯇꯨꯡꯁꯤꯟ ꯁꯤ ꯈꯛꯇꯅꯤ ꯃꯈꯣꯏ ꯑꯅꯤ ꯋꯥꯔꯤ ꯉꯥꯏꯍꯥꯛ ꯁꯥꯔꯕ ꯃꯇꯨꯡ ꯄꯨꯔꯅꯤꯃꯥꯁꯨ ꯃꯌꯨꯝꯗ ꯍꯟꯖꯤꯜꯂꯛꯂꯝꯃꯤ ꯑꯗꯨꯗ ꯃꯥꯟꯖꯁꯨ ꯆꯠꯈꯤꯔꯝꯃꯤ ꯄꯤꯁꯛꯅ ꯕꯦꯃꯥ ꯅꯪꯕꯨ ꯏꯁꯤꯡ ꯁꯣꯛꯄ ꯆꯠꯈ꯭ꯔꯒ ꯑꯁꯨꯛ ꯌꯥꯝꯅ ꯀꯨꯏꯔꯛꯏꯕꯁꯤꯕꯨ ꯀꯗꯥꯏꯗ ꯆꯠꯂꯨꯔꯤꯕꯅꯣ ꯏꯃꯥ ꯁꯤꯁꯦ ꯊꯝꯕꯥꯜ ꯄꯥꯝꯕꯤꯅꯤ ꯁꯤꯝꯇ ꯑꯩꯈꯣꯏ ꯄꯨꯈ꯭ꯔꯤꯗ ꯊꯥꯕꯤꯌꯣꯕ ꯍꯩꯃꯥ ꯀꯌꯥꯗꯅꯣ ꯌꯦꯡꯉꯨꯅꯤꯍꯦ ꯃꯤꯅ ꯉꯥꯡꯂꯤꯁꯤꯗꯤ ꯈꯨꯝꯗꯦꯅꯤ ꯃꯁꯦ ꯏꯃꯥ ꯁꯤꯝꯇ ꯊꯥꯕꯤꯌꯣꯕ ꯍꯩ ꯌꯨꯝꯒꯤ ꯄꯨꯈ꯭ꯔꯤꯗ ꯊꯝꯕꯥꯜ ꯊꯥꯅꯗꯦꯅꯦ ꯅꯪꯕꯣ ꯂꯥꯏ ꯏꯜꯂꯤ ꯍꯥꯏꯗꯨꯅ ꯊꯝꯕꯥꯜ ꯍꯥꯏꯕꯁꯤꯗꯤꯅꯦ ꯄꯥꯠꯇ ꯀꯩꯗ ꯃꯇꯣꯝꯇ ꯍꯧꯔꯛꯑꯒ ꯁꯥꯠꯆꯒꯗꯕꯅꯤ ꯑꯁ ꯏꯃꯥ ꯃꯤꯅ ꯄꯨꯡꯍꯥꯏꯗ ꯍꯥꯏꯅꯕꯗꯨꯕꯨ ꯁꯦꯕ ꯑꯝꯇ ꯊꯥꯕꯤꯌꯣꯕꯁꯦ ꯏꯃꯥꯒꯤ ꯄꯨꯔꯅꯤꯃꯥ ꯑꯍꯜꯅ ꯍꯥꯏꯕ ꯉꯥꯡꯕ ꯋꯥꯗ ꯏꯟꯗꯕ ꯇꯧꯒꯅꯨ ꯁꯦ ꯏꯆꯥꯗꯤ ꯃꯔꯝ ꯃꯣꯛꯄꯅꯤ ꯅꯪꯅ ꯄꯨꯔꯛꯂꯤꯕ ꯄꯥꯝꯕꯤꯗꯣ ꯍꯨꯟꯗꯣꯛꯈ꯭ꯔꯣ ꯐꯠꯇꯦ ꯍꯥꯏꯕꯅꯤꯅꯦ ꯅꯪꯕꯣ ꯉꯝꯃꯔꯣꯏ ꯏꯃꯥ ꯏꯃꯥꯅ ꯊꯥꯕꯤꯌꯣ ꯌꯥꯗ꯭ꯔꯗꯤ ꯑꯩꯅ ꯊꯥꯔꯅꯤ ꯑꯁꯤ ꯍꯥꯏꯗꯨꯅ ꯄꯨꯔꯅꯤꯃꯥꯅ ꯀꯨꯝꯊꯗꯨꯅ ꯊꯝꯕꯥꯜ ꯄꯥꯝꯕꯤ ꯑꯗꯨ ꯊꯥꯔꯝꯃꯤ ꯄꯤꯁꯛꯁꯨ ꯃꯆꯥꯕꯨ ꯇꯧꯗꯅꯕ ꯀꯟꯅ ꯉꯥꯡꯉꯤ ꯑꯗꯨꯕꯨ ꯃꯅꯨꯡ ꯀꯟꯕꯤ ꯄꯨꯔꯅꯤꯃꯥꯅꯤ ꯌꯥꯕ ꯀꯧꯕ ꯂꯩꯇ꯭ꯔꯦ ꯄꯤꯁꯛꯅ ꯑꯁ ꯏꯁꯤꯡꯒꯁꯦ ꯂꯣꯏꯔꯦꯅꯦꯍꯦ ꯅꯣꯡ ꯆꯨꯗꯗꯅ ꯏꯁꯤꯡꯅꯒ ꯁꯤ ꯌꯧꯅ ꯋꯥꯅꯔꯕ ꯃꯇꯝ ꯑꯁꯤꯗ ꯀꯔꯤꯅꯣꯃꯤ ꯅꯪꯅ ꯇꯧꯔꯤꯗꯨꯕꯣ ꯏꯃꯥꯒꯤ ꯕꯦꯝꯃ ꯅꯪꯁꯦ ꯑꯣꯟꯊꯣꯛꯅꯁꯨ ꯍꯥꯏꯕ ꯉꯥꯡꯕ ꯂꯧꯈꯤꯗ꯭ꯔꯦꯍꯦ ꯏꯃꯥ ꯁꯤꯗ ꯍꯌꯦꯡ ꯁꯥꯠꯂꯛꯑꯀꯥꯟꯗꯅꯦ ꯐꯖꯕꯒꯤ ꯈꯨꯐꯖꯗꯣ ꯌꯦꯡꯉꯨ ꯀꯌꯥꯝ ꯐꯖꯒꯦꯗꯣ ꯌꯦꯡꯉꯣꯕ ꯔꯤꯁꯤꯃꯅꯦ ꯄꯤꯛ ꯊꯟꯅ ꯊꯝꯕꯥꯜ ꯉꯥꯛꯇ ꯁꯥꯠꯍꯟꯗꯣꯏꯅꯤ ꯑꯩꯕꯨ ꯃꯁꯤ ꯑꯉꯥꯡꯁꯤꯕꯨ ꯀꯔꯝꯅ ꯉꯥꯡꯅꯔꯤꯁꯤꯒꯦꯅꯦ ꯀꯥꯈꯠꯂꯛꯑꯣꯃꯤ ꯅꯪꯕꯣ ꯏꯁꯤꯡꯗꯣ ꯂꯣꯏꯅ ꯂꯩꯅꯥꯡ ꯇꯥꯔꯦ ꯍꯥꯏꯕꯅꯤꯗ ꯑꯣꯟꯊꯣꯛꯄꯅꯤꯗꯀꯣ ꯏꯃꯥꯒꯤ ꯕꯦꯝꯃ ꯅꯪꯁꯦ ꯏꯃꯥ ꯁꯤꯁꯦ ꯐꯖꯅ ꯍꯧꯍꯟꯁꯤꯀꯣ ꯑꯩꯒ ꯂꯩꯇ꯭ꯔꯤꯉꯩꯗ ꯍꯦꯛ ꯐꯨꯛꯇꯠꯂꯝꯃꯕ ꯑꯩꯗꯤ ꯁꯤꯒꯗꯕꯅꯤ ꯌꯦꯡꯉꯨ ꯑꯁꯤ ꯍꯥꯏꯗꯨꯅ ꯃꯆꯤꯟꯗ ꯑꯃꯨꯛ ꯇꯞꯅ ꯁꯣꯜꯂꯤ ꯄꯥꯝꯃꯨꯕꯅ ꯄꯤꯔꯛꯄ ꯑꯩꯅ ꯈ꯭ꯋꯥꯏꯗꯒꯤ ꯄꯥꯝꯖꯕ ꯅꯨꯡꯁꯤ ꯈꯨꯗꯣꯜꯅꯤ ꯑꯩꯅ ꯃꯐꯝ ꯑꯁꯤꯗ ꯍꯦꯛ ꯂꯩꯔꯤꯉꯩ ꯏꯅꯥꯛꯇ ꯁꯨꯝ ꯍꯧꯍꯟꯗꯣꯏꯅꯤ ꯀꯔꯤ ꯊꯝꯕꯥꯜ ꯄꯥꯝꯕꯤꯁꯤꯒꯤꯗꯃꯛꯇ ꯅꯪ ꯁꯤꯗꯣꯔꯤꯕ ꯍꯥꯍꯥ ꯐꯅꯕꯨ ꯅꯨꯡꯉꯥꯏꯔꯤꯅꯦꯍꯦ ꯅꯪꯁꯦ ꯑꯉꯥꯡ ꯃꯆꯥꯒ ꯍꯦꯛ ꯆꯞ ꯃꯥꯟꯅꯔꯒ ꯂꯩꯔꯤꯃꯤ ꯅꯪꯕꯣ ꯊꯥꯔꯤꯛꯅ ꯑꯕꯣ ꯀꯩꯗꯧꯔꯒꯦ ꯄꯨꯔꯅꯤꯃꯥꯗꯣ ꯋꯥꯈꯜ ꯑꯃꯗ ꯇꯥꯎꯗꯨꯅ ꯂꯩꯔꯨꯕꯅꯤ ꯊꯥꯔꯤꯛꯅ ꯀꯧꯔꯛꯄ ꯑꯗꯨꯗ ꯏꯈꯪ ꯈꯪꯅ ꯈꯨꯝꯂꯛꯏ ꯍꯥ ꯀꯩꯗꯧꯕ ꯍꯥꯄꯛꯀꯣ ꯍꯥꯏꯕ꯭ꯔꯣ ꯅꯈꯣꯏꯕꯣ ꯌꯥꯔꯕ꯭ꯔꯣ ꯌꯥꯔꯅꯤꯗ ꯑꯕꯣ ꯁꯦ ꯁꯦꯜꯁꯤꯗ ꯂꯩꯔꯤꯁꯦ ꯃꯊꯪꯗꯁꯨ ꯑꯃꯨꯛ ꯆꯥꯕ ꯂꯥꯛꯀꯦ ꯉꯁꯤꯒꯤꯗꯤ ꯆꯠꯂꯨꯈꯤꯒꯦ ꯄꯨꯔꯅꯤꯃꯥꯁꯨ ꯉꯥꯏꯍꯥꯛ ꯐꯝꯂꯕ ꯃꯇꯨꯡꯗ ꯃꯝꯁꯤꯜꯂꯛꯄ ꯑꯗꯨꯗ ꯃꯌꯨꯝꯗ ꯆꯪꯂꯒꯦ ꯈꯟꯗꯨꯅ ꯆꯪꯂꯛꯂꯝꯃꯤ ꯃꯥꯅ ꯊꯣꯡꯒꯥꯜ ꯌꯧꯔꯛꯄꯗꯒꯤ ꯍꯧꯔꯦ ꯃꯈꯣꯏꯒꯤ ꯌꯨꯝꯒꯤ ꯅꯥꯀꯜꯗ ꯂꯩꯕ ꯄꯤꯛꯇꯛ ꯇꯧꯕ ꯄꯨꯈ꯭ꯔꯤ ꯑꯗꯨꯗ ꯁꯥꯠꯂꯤꯕ ꯊꯝꯕꯥꯜꯁꯤꯡ ꯑꯗꯨꯒꯤ ꯃꯅꯝꯗꯨ ꯄꯨꯔꯅꯤꯃꯥꯅ ꯊꯝꯕꯥꯜ ꯃꯅꯝꯁꯤꯗꯤ ꯑꯣꯟꯊꯣꯛꯅꯁꯨ ꯅꯨꯡꯁꯤꯈ꯭ꯔꯦꯗ ꯏꯪ ꯏꯪ ꯍꯦꯛ ꯂꯥꯎꯕ ꯃꯈꯩ ꯅꯨꯡꯁꯤꯀꯣ ꯃꯃꯧ ꯅꯨꯄꯤ ꯂꯦꯝꯕꯤꯁꯨ ꯌꯥꯆꯪꯕꯒꯤ ꯗꯨꯛ ꯊꯥꯎꯃꯩ ꯊꯥꯅꯅꯕ ꯇꯧꯔꯝꯃꯤ ꯏꯃꯥ ꯍꯟꯕꯤꯔꯛꯑꯦꯗꯅ ꯈꯤꯇꯪ ꯉꯟꯅ ꯍꯟꯕꯤꯔꯛꯎ ꯌꯥꯗ꯭ꯔꯣ ꯄꯣꯠ ꯌꯥꯝꯅ ꯁꯤꯠꯄ꯭ꯔꯣ ꯏꯃꯥ ꯉꯁꯤꯗꯤꯅꯦ ꯅꯍꯥ ꯃꯈꯩꯒꯨꯝꯅ ꯁꯤꯠꯄꯗꯤ ꯑꯣꯏꯗꯦꯗ ꯏꯕꯨꯡꯉꯣꯗꯤ ꯍꯜꯂꯛꯈ꯭ꯔꯕ꯭ꯔꯣ ꯏꯁꯨ ꯅꯨꯄꯥꯅ ꯀꯗꯣꯝꯗ ꯂꯩꯈ꯭ꯔꯕ ꯊꯧꯅꯥꯅ ꯑꯕꯣ ꯑꯩ ꯁꯤꯗ ꯂꯩꯌꯦ ꯀꯩꯊꯦꯜꯗꯒꯤ ꯑꯩꯒꯤ ꯕꯣꯔꯥ ꯄꯨꯔꯛꯄ꯭ꯔꯣ ꯇꯥ ꯄꯨꯟꯁꯤꯕꯗꯣ ꯍꯜꯂꯛꯇ꯭ꯔꯤ ꯀꯩꯗꯧꯔꯕꯅꯣ ꯈꯪꯗꯦ ꯏꯃꯥ ꯅꯍꯥ ꯃꯈꯩꯗꯤ ꯑꯃꯨꯛꯇ ꯊꯦꯡꯗꯕꯅꯤ ꯏꯍꯦ ꯀꯔꯤ ꯇꯧꯕ ꯌꯥꯎꯔꯕ ꯖꯥꯠꯅꯣꯅꯦ ꯑꯗꯨꯗꯤ ꯅꯨꯃꯤꯠꯇꯤ ꯇꯥꯁꯤꯜꯂꯛꯀꯗꯧꯔꯦꯅꯦ ꯏꯃꯥ ꯀꯩꯁꯨ ꯊꯣꯏꯗꯣꯛꯄ ꯇꯧꯔꯝꯃꯣꯏꯗ ꯊꯕꯛ ꯂꯣꯏꯁꯤꯟꯗꯕ ꯌꯥꯗꯕꯒꯤ ꯑꯣꯏꯔꯝꯕꯁꯨ ꯌꯥꯏ ꯀꯩꯁꯨ ꯈꯟꯖꯤꯟꯕꯤꯔꯨꯔꯅꯨ ꯏꯃꯥ ꯑꯩꯅ ꯏꯃꯥ ꯍꯜꯂꯛꯑꯒ ꯈꯣꯡ ꯈꯨꯠ ꯆꯥꯝꯊꯣꯛꯅꯕ ꯍꯥꯏꯗꯨꯅ ꯏꯁꯤꯡꯒ ꯂꯣꯏꯅ ꯊꯧꯔꯥꯡ ꯇꯧꯔꯒ ꯊꯝꯖꯔꯝꯂꯕꯅꯤ ꯍꯣꯏ ꯍꯣꯏ ꯋꯥ ꯈꯪꯈ꯭ꯔꯕ ꯏꯃꯧ ꯅꯨꯄꯤꯅꯤ
Sidabu ichaga chap manana nusidaba yaribro. Abo, aina haibadi khumde. Imaga adum ngangnaraga le. Aigi bora purakpraba. Ha, purai. Isugibu abokna bora purakpa kauba yabrani he. Lao lao. Aboki khawde yaurisi lauthok na charo. Abok su khong khut ka se amukta chamthok lukhige. Thauna na. Abo, adu loiraga wari libiu ko. Libini. Abokna isugi nungaiba wari mayam ama libidoini. Asumna numidang ado macha mamaw masu makhoi punna ngaina loikre. Ahingi matamni ngasidi Purnima manja ko yamna ningsinglami. Tumthabasu yaramde. Ichik hollaba michik miraw khol tadraba. Ahing Mangolda thoglaktuna famde. Hambalna su phingau phaure. Purnima na ngasise. Ingel thagi tara mangani panba Purnima ni ko. Nushida. Makhoi mapa. Nangdi ichasu uba phangdre. Nungsiba isugi kumhaisu yauba phangdre. Manjana. Purnima, ngasidi thambal satpa pata chaluse. Nangi thambal thamjet mayam amasu ai hikbigeba. Yaina, aidi dum chatningaga leirabani. Ado ibung manja. Nahangi thambal do. Aikhoi pukri macha duda aina thabaneba. Ado haurebo. Mathangi sigumba matamdadine soidana salakadaba mali. Nangbu Thambalduna satriba phawba yumda dum leikhiga hairo haise. Aidi yumda leitradi kadaida leidoiba. Aikhoida aigi inakta punsi chupa thamladabani. Ikuidana. Ado nangbu lakningdabra. Lakpabudi yam lakningbaneba. Ado ima khoini da leibasida ima bu thanamduna chatkani khalubada. Khongse thangthokpa hekta ngamdaba. Khangde deibo. Itomda pokpase yam tole. Ichilinaw ama sega maiga tanagani haibasu leite. Amo wakhalse yam piksile. Nangna kay yedumna pukning hantadoino. Nangidama ay leirisidi. Aduga imagisu aikhoy ani subadana hena phadoini. Nang tang leigadabay mahutta wakhal thadaw ko leisabi machanang. Mina singba hairaga mane hekta phagi ta thorakaniba. Kaino khangdi. Nangna phagini haina khanjabagi wane aina de singmani khala haini. Tamanja tu thambal satpa hauri. Lao saja silaoba. Haima, nang nini nangbo, tamna chalo, tuni. Amukne, nangga turabadi, aidi mangjare ko. Manjana Purnima gi thambal thamjet mayam amasu hi tongduna hekpirami. Purnima bu su hi tonghanduna, pat adugi maya yawnana ba hi adu honduna makhoi ani yenglame. Tanja aduda nong sukanna chutharaklame. Purnima na Tamanja loi chole. As nong shibu kaino. Asuk yamna tanja chadaba sibo. Adudine, lao, kakhalase, loi chole. Soidana naba tare. Ada sangama leirise. Asida nonga hak thopusila. Mikup aduda pakhang leisa anidu. Mabukning warak pangamdaduna. Aranba khongthang amadi thangjinkre. Chatnabigi wangmada aranba khongthang ama thangjilubana. Yenglase kari thoklakpa haibadu. Numit aduda manjana Purnima bu magi yumda chatlase haina yamna kanna haise. Adubu Purnima na matam khajiktang mamaga leimina khige. Ay nangbu thazay haina yaramde. Numit kharagi matungni manjado layong khangdaba anaba ama naaduna leire. Purnima so magi mata thoibiga punna anabado hangba lakrame. Manjagi mapadu so Mangolda umduna leirame. Thoibina. Mama, akhoi laiye. Tamanjagi anaba hangge haiduna laklibani. Tamanjabu khara pharabra. Aha. Nakhoibu ichagi anaba hangba lakliba. Oh, changu. Magi kata hiplibani. Ay nama kauge ko. Kay acha athag. Chana na basi mo haike. Yara ni da mama sembiru ranuo. Ay ko'y tamanjagi managta oina ngahak layrurage. Manja phamung aduda taaduna layri mayang suyam na kangsile. Kuchu sumusile. Machin adusu ikang kangsile. Purnima bu changlakpa ubada. Mamit aduna Purnima bu yam na nungsina yengjay. Purnima na ibong manja. Nang naba phagadaba kayang walige. Aine, nang lihik naba phabaga, akoy niluhong lagi haina imada so hairi. Imana so haraw yabire. Ado, nang so naba thuna pharo ko. Manja yam na ningamdana machinda tapna solaklami. Aidi, nangbu uba phangdana atumuk loiratra haina khalurabani. Purnima, aina karigumba laibak thiduna laikidaba thoklabani. Nang kapnong na lehogadagi khanbada.
ꯑꯩ ꯌꯥꯝꯅ ꯋꯥꯏ ꯀꯩꯅꯣ ꯅꯪ ꯍꯥꯏꯗꯨꯕꯣ ꯍꯥ ꯑꯗꯨꯝꯅ ꯍꯥꯏꯒꯅꯨ ꯏꯃꯥ ꯕꯥꯕꯅ ꯑꯈꯪ ꯑꯍꯩ ꯑꯃꯥꯏꯕ ꯀꯌꯥ ꯇꯥꯟꯅꯗꯨꯅ ꯑꯁꯨꯛ ꯌꯥꯝ ꯀꯟꯅ ꯌꯦꯡꯂꯤꯁꯤꯗꯤ ꯑꯗꯨꯒ ꯅꯪ ꯑꯩꯕꯨ ꯊꯥꯗꯣꯛꯑꯝꯗꯨꯅ ꯆꯠꯈꯤꯕ ꯌꯥꯔꯣꯏ ꯑꯩꯁꯨ ꯃꯇꯨꯡ ꯏꯜꯂꯛꯀꯅꯤ ꯏꯕꯨꯡ ꯃꯥꯟꯖꯥ ꯅꯪ ꯅꯥꯕ ꯐꯔꯣ ꯑꯩꯕꯨ ꯂꯧꯕ ꯂꯥꯛꯑꯣ ꯃꯈꯣꯏ ꯑꯅꯤꯒꯤ ꯃꯇꯧꯗ ꯊꯣꯏꯕꯤꯁꯨ ꯀꯞꯂꯦ ꯃꯈꯣꯏ ꯑꯅꯤꯒꯤ ꯄꯨꯛꯅꯤꯡꯕꯨꯁꯨ ꯀꯔꯤ ꯋꯥꯍꯩ ꯍꯥꯏꯗꯨꯅ ꯊꯦꯝꯖꯤꯟꯒꯅꯤ ꯍꯥꯏꯕ ꯃꯍꯥꯛ ꯈꯪꯗꯦ ꯃꯥꯟꯖꯥꯁꯨ ꯄꯨꯔꯅꯤꯃꯥꯒꯤ ꯃꯈꯨꯠ ꯑꯗꯨ ꯆꯦꯠꯅ ꯄꯥꯏꯗꯨꯅ ꯃꯃꯤꯠꯇꯒꯤ ꯃꯄꯤ ꯇꯥꯔꯦ ꯉꯥꯏꯍꯥꯛꯀꯤ ꯃꯇꯨꯡꯗꯤ ꯄꯨꯔꯅꯤꯃꯥꯗꯤ ꯃꯥꯟꯖꯥꯕꯨ ꯊꯥꯗꯣꯛꯇꯨꯅ ꯆꯠꯅꯤꯡꯗ꯭ꯔꯦ ꯑꯗꯨꯕꯨ ꯃꯤꯌꯥꯝꯒꯤ ꯃꯤꯠꯌꯦꯡ ꯍꯥꯏꯕ ꯑꯃꯁꯨ ꯂꯩꯕꯅ ꯃꯥ ꯆꯠꯅꯤꯡꯗ ꯆꯠꯈꯤꯔꯝꯃꯤ ꯅꯨꯃꯤꯠ ꯑꯗꯨꯒꯤ ꯑꯍꯤꯡꯗ ꯃꯥꯟꯖꯥꯒꯤ ꯑꯔꯣꯏꯕ ꯃꯤꯀꯨꯞ ꯍꯥꯏꯕꯗꯨ ꯑꯣꯏꯈꯤꯔꯝꯃꯤ ꯄꯨꯔꯅꯤꯃꯥꯁꯨ ꯃꯥꯟꯖꯥꯒꯤ ꯋꯥꯈꯜꯗ ꯑꯍꯤꯡ ꯑꯗꯨ ꯇꯨꯝꯂꯝꯗꯦ ꯅꯣꯡꯉꯥꯜꯂꯛꯄꯗ ꯄꯨꯔꯅꯤꯃꯥ ꯃꯥꯟꯖꯥ ꯂꯩꯇꯕꯒꯤ ꯄꯥꯎ ꯑꯗꯨ ꯇꯥꯔꯦ ꯃꯍꯥꯛ ꯌꯥꯝꯅ ꯀꯞꯂꯝꯃꯤ ꯏꯕꯨꯡ ꯃꯥꯟꯖꯥ ꯀꯩꯅꯣ ꯑꯩꯅ ꯇꯥꯔꯤꯕ ꯄꯥꯎꯁꯤꯕꯣ ꯅꯪꯅ ꯑꯩꯕꯨ ꯊꯥꯗꯣꯛꯇꯨꯅ ꯆꯠꯂꯕ꯭ꯔꯣ ꯌꯥꯔꯣꯏ ꯑꯩꯕꯨ ꯊꯥꯗꯣꯛꯇꯨꯅ ꯆꯠꯈꯤꯕ ꯌꯥꯔꯣꯏ ꯅꯪ ꯌꯥꯎꯗꯅ ꯑꯩ ꯏꯇꯣꯝꯇ ꯂꯩꯍꯧꯕ ꯉꯝꯃꯣꯏꯌꯦ ꯏꯃꯥꯒꯤ ꯄꯨꯔꯅꯤꯃꯥ ꯑꯗꯨꯝꯅ ꯀꯞꯀꯅꯨꯁꯦ ꯂꯩꯀꯥꯏ ꯇꯥꯔꯒ ꯐꯖꯗꯦ ꯀꯞꯀꯅꯣꯕ ꯏꯃꯥ ꯃꯥꯅ ꯑꯩ ꯏꯊꯟꯇ ꯊꯅꯝꯃꯒ ꯆꯠꯈ꯭ꯔꯤꯁꯦ ꯀꯩꯒꯤꯅꯣ ꯍꯥ ꯑꯩ ꯃꯥ ꯌꯥꯎꯗꯅ ꯀꯃꯥꯏꯅ ꯂꯩꯍꯧꯗꯣꯏꯅꯣ ꯑꯩ ꯉꯝꯃꯣꯏꯌꯦ ꯑꯩꯕꯨ ꯊꯥꯗꯣꯛꯑꯣ ꯑꯩꯁꯨ ꯃꯥꯒꯤ ꯃꯅꯥꯛꯇ ꯆꯠꯈ꯭ꯔꯒꯦ ꯏꯃꯥ ꯕꯦꯃꯥ ꯑꯗꯨꯝꯅ ꯇꯧꯒꯅꯨꯁꯦ ꯏꯃꯥꯅ ꯍꯥꯏꯔꯤꯕꯁꯦ ꯅꯪꯕꯨ ꯇꯥꯕ꯭ꯔꯣ ꯁꯦ ꯏꯃꯥ ꯋꯥ ꯍꯥꯏꯒꯦꯁꯦ ꯀꯞꯀꯅꯨꯃꯤ ꯅꯪꯕꯣ ꯏꯕꯨꯡ ꯃꯥꯟꯖꯥ ꯅꯪꯅꯁꯨ ꯌꯥꯝ ꯐꯠꯇ꯭ꯔꯤꯁꯦ ꯀꯩꯒꯤꯅꯣ ꯅꯪ ꯑꯩ ꯍꯨꯟꯗꯣꯛꯑꯝꯃꯒ ꯆꯠꯂꯤ ꯀꯩꯒꯤꯅꯣ ꯂꯥꯛꯑꯣ ꯑꯩꯕꯨ ꯂꯧꯕ ꯂꯥꯛꯑꯣ ꯑꯩꯕꯨ ꯅꯪꯒꯤ ꯅꯅꯥꯛꯇ ꯂꯦꯡꯗꯅ ꯂꯩꯍꯟꯅꯤꯡꯉꯦ ꯍꯥꯏꯈꯤꯕ ꯅꯠꯇ꯭ꯔꯣ ꯂꯥꯛꯑꯣ ꯅꯪꯒꯤ ꯅꯥꯛꯇ ꯂꯩꯔꯒꯦ ꯑꯩꯕꯨ ꯂꯧꯕ ꯂꯥꯛꯑꯣ ꯄꯨꯔꯅꯤꯃꯥ ꯊꯦꯝꯕ ꯌꯥꯗꯅ ꯀꯞꯂꯤ ꯑꯗꯨꯕꯨ ꯀꯩꯗꯤ ꯎꯄꯥꯏ ꯂꯩ ꯀꯞꯂꯦ ꯍꯥꯏꯗꯨꯅ ꯍꯜꯂꯛꯑꯣ ꯍꯥꯏꯕꯗꯤ ꯌꯥꯕ ꯅꯠꯇꯦ ꯃꯥꯟꯖꯥ ꯃꯥꯅ ꯃꯇꯥꯡ ꯃꯇꯝ ꯆꯥꯗꯅ ꯂꯩꯈꯤꯗꯕ ꯑꯗꯨꯗ ꯃꯤ ꯀꯌꯥꯒꯤ ꯊꯃꯣꯏꯕꯨꯗꯤ ꯑꯋꯥꯕ ꯄꯣꯠꯂꯨꯝ ꯀꯌꯥ ꯄꯨꯅꯍꯧꯔꯦ ꯅꯨꯃꯤꯗꯥꯡ ꯑꯗꯨ ꯄꯨꯔꯅꯤꯃꯥ ꯃꯥꯡꯒꯣꯜꯗ ꯐꯝꯗꯨꯅ ꯀꯞꯂꯤ ꯃꯃꯥ ꯄꯤꯁꯛꯅ ꯊꯣꯛꯂꯛꯇꯨꯅ ꯃꯆꯥꯕꯨ ꯊꯦꯝꯂꯤ ꯏꯃꯥꯒꯤ ꯄꯨꯔꯅꯤꯃꯥ ꯑꯗꯨꯗ ꯑꯗꯨꯝ ꯀꯞꯇꯨꯅ ꯂꯩꯔꯕꯗꯤ ꯅꯁꯥꯗꯣ ꯌꯥꯔꯔꯣꯏꯅꯦꯍꯦ ꯂꯥꯛꯑꯣ ꯏꯃꯥꯒ ꯆꯥꯛꯁꯦ ꯆꯥꯛꯈꯣꯝ ꯑꯃꯇꯪ ꯑꯣꯏꯔꯕꯁꯨ ꯆꯥꯅꯅꯕ ꯇꯧꯔꯁꯤ ꯂꯥꯛꯑꯣ ꯏꯃꯥ ꯃꯍꯥꯛꯇꯣ ꯀꯩ ꯆꯥꯔꯝꯒꯅꯤ ꯃꯥꯒꯤ ꯍꯛꯆꯥꯡꯗꯣ ꯃꯩꯅ ꯇꯥꯡꯒꯣꯏ ꯑꯣꯏꯅ ꯆꯥꯛꯈꯤꯕ ꯑꯗꯨꯗ ꯃꯥꯅ ꯀꯞꯗꯧꯅ ꯂꯦꯜꯂꯝꯒꯅꯤ ꯀꯔꯝꯅ ꯈꯪꯉꯝꯒꯅꯤ ꯑꯩꯅ ꯃꯥꯒꯤꯗꯃꯛ ꯀꯩꯁꯨ ꯇꯧꯕ ꯉꯝꯗꯦ ꯑꯩ ꯌꯥꯝ ꯋꯥꯏ ꯑꯩ ꯍꯤꯡꯅꯤꯡꯗ꯭ꯔꯦ ꯑꯁꯨꯛ ꯋꯥꯕ ꯃꯩꯆꯥꯛꯁꯤꯕꯨ ꯈꯥꯡꯗꯨꯅ ꯑꯩ ꯀꯌꯥꯝ ꯀꯨꯏꯅ ꯍꯤꯡꯗꯨꯅ ꯂꯩꯕ ꯉꯝꯈꯤꯗꯣꯏꯅꯣ ꯏꯃꯥꯒꯤ ꯏꯕꯦꯝꯃ ꯍꯣꯏ ꯃꯥꯟꯖꯥꯗꯣ ꯑꯩꯁꯨ ꯅꯨꯡꯁꯤ ꯑꯗꯨꯕꯨ ꯅꯪꯁꯨ ꯂꯩꯁꯥꯕꯤꯅꯤ ꯃꯥꯁꯨ ꯃꯄꯨ ꯏꯕꯨꯡꯉꯣ ꯃꯍꯥꯛꯅ ꯃꯇꯝ ꯀꯨꯏꯅ ꯁꯥꯡꯅ ꯑꯩꯈꯣꯏꯒꯤ ꯏꯔꯛꯇ ꯇꯥꯏꯕꯪ ꯀꯨꯝꯍꯩ ꯌꯥꯎ ꯍꯥꯏꯅ ꯇꯝꯂꯝꯗ꯭ꯔꯕꯅꯤ ꯍꯥꯏꯅ ꯈꯟꯒꯗꯕꯅꯤ ꯆꯠꯈꯤꯕ ꯃꯍꯥꯛꯄꯨ ꯅꯤꯡꯁꯤꯡꯗꯨꯅ ꯂꯩꯍꯧꯔꯤꯕ ꯑꯩꯈꯣꯏꯒꯤ ꯄꯨꯟꯁꯤꯕꯨ ꯃꯥꯡꯍꯟꯕꯗꯤ ꯑꯆꯨꯝꯕ ꯅꯠꯇꯦ ꯏꯃꯥ ꯑꯩ ꯃꯥꯕꯨ ꯀꯥꯎꯕ ꯉꯝꯗꯦ ꯉꯝꯁꯨ ꯉꯝꯒꯅꯤ ꯍꯥꯏꯕ ꯊꯥꯖꯗꯦ ꯍꯩꯅꯤꯡꯕ ꯀꯌꯥ ꯑꯃꯁꯨ ꯍꯩꯕ ꯐꯪꯍꯧꯗ꯭ꯔꯦ ꯇꯝꯖꯅꯤꯡꯕ ꯀꯌꯥꯁꯨ ꯇꯝꯖꯕ ꯅꯪꯍꯧꯗ꯭ꯔꯦ ꯀꯩꯅꯣꯕ ꯃꯥꯅ ꯃꯤꯀꯨꯞ ꯑꯃꯗꯁꯨ ꯑꯩꯕꯨ ꯉꯥꯏꯔꯝꯗꯅ ꯆꯠꯂꯤꯁꯦ ꯏꯃꯥꯒꯤ ꯄꯨꯔꯅꯤꯃꯥ ꯌꯦꯡꯉꯨ ꯅꯈꯣꯏ ꯑꯅꯤ ꯄꯥꯈꯪ ꯂꯩꯁꯥ ꯑꯣꯏꯕꯒꯤ ꯑꯗꯨꯛ ꯅꯨꯡꯁꯤꯅꯕꯅꯤ ꯅꯨꯡꯁꯤꯅꯕ ꯍꯥꯏꯕꯁꯤꯗꯤ ꯅꯨꯡꯁꯤꯅ ꯀꯥꯏꯅꯈꯤꯕ ꯀꯌా ꯑꯃꯁꯨ ꯌꯥꯎꯔꯤꯕꯅꯤ ꯋꯥꯈꯜ ꯑꯗꯣ ꯈꯔ ꯆꯥꯎꯊꯣꯛꯎꯅꯦ ꯅꯪꯕꯣ ꯏꯃꯥꯗꯤ ꯅꯪꯒꯤ ꯄꯥꯕꯅ ꯅꯪꯅ ꯆꯍꯤ 2 ꯈꯛꯇ ꯉꯥꯏꯔꯤꯕ ꯃꯇꯝꯗꯒꯤ ꯑꯩꯈꯣꯏꯕꯨ ꯊꯥꯗꯣꯛꯂꯝꯗꯨꯅ ꯆꯠꯈꯤꯕꯗꯨꯗꯤ ꯃꯗꯨꯗ ꯏꯃꯥꯅ ꯀꯔꯝꯅ ꯈꯪꯉꯝꯒꯅꯤ ꯅꯪꯒꯤꯗꯃꯛ ꯈꯜꯂꯒ ꯍꯧꯖꯤꯛ ꯐꯥꯎꯕ ꯍꯤꯡꯂꯤꯕꯁꯤꯅꯤ ꯅꯪꯁꯨ ꯏꯃꯥꯒꯤꯗꯃꯛ ꯇꯨꯡꯒꯤꯗꯃꯛ ꯈꯜꯂꯒ ꯊꯧꯅꯥ ꯂꯩꯅ ꯍꯤꯡꯒꯗꯕꯅꯤ ꯅꯨꯃꯤꯠ ꯑꯗꯨꯒꯤ ꯃꯇꯨꯡꯗ ꯏꯀꯨꯏ ꯀꯨꯏꯗꯅ ꯄꯨꯔꯅꯤꯃꯥ ꯃꯃꯥ ꯑꯣꯏꯒꯗꯧꯔꯦ ꯍꯥꯏꯕ ꯈꯪꯂꯛꯈꯤ ꯃꯗꯨ ꯈꯪꯂꯛꯄ ꯃꯤꯀꯨꯞꯇ ꯄꯤꯁꯛꯇꯤ ꯑꯁꯥꯎꯕꯒꯤ ꯉꯝꯈꯩ ꯂꯩꯈꯤꯗ꯭ꯔꯦ ꯍꯩ ꯂꯝꯆꯠ ꯅꯥꯏꯗꯕꯤ ꯋꯥꯔꯛꯇꯕꯤ ꯃꯁꯤꯒꯤꯗꯃꯛꯇꯔꯣ ꯁꯃꯥꯖꯀꯤ ꯃꯤꯅꯣꯛ ꯃꯩꯁꯥ ꯃꯔꯛ ꯑꯁꯤꯗ ꯑꯩꯅ ꯅꯪꯕꯨ ꯆꯥꯎꯅꯅꯕ ꯌꯣꯛꯂꯛꯄꯒꯤ ꯃꯍꯩ ꯁꯤꯖꯈ꯭ꯔꯣ ꯅꯪꯗ ꯁꯤꯖꯈ꯭ꯔꯣ ꯄꯨꯔꯅꯤꯃꯥꯗ ꯋꯥ ꯑꯝꯇ ꯈꯨꯝꯗꯦ ꯃꯃꯤꯠꯇꯒꯤ ꯃꯄꯤꯁꯨ ꯁꯤꯟꯊꯔꯛꯄ ꯂꯦꯞꯇꯦ ꯇꯨꯃꯤꯟꯅ ꯂꯦꯞꯇꯨꯅ ꯂꯩ ꯄꯤꯁꯛꯅ ꯑꯗꯨꯛ ꯐꯠꯇꯕ ꯃꯆꯥ ꯅꯪꯕꯨ ꯅꯄꯥ ꯌꯥꯎꯗꯅ ꯅꯪꯕꯨ ꯑꯩꯇꯅ ꯌꯣꯛꯂꯛꯄꯒꯤ ꯃꯍꯩꯔꯣ ꯃꯆꯥ ꯋꯥꯔꯛꯄ ꯉꯝꯗꯕ ꯃꯃꯥ ꯍꯥꯏꯕꯗꯣ ꯑꯩꯁꯦ ꯑꯣꯏꯔꯕꯅꯤ ꯃꯃꯥ ꯃꯄꯥ ꯆꯦꯟꯊꯅꯕ ꯄꯣꯛꯄ ꯃꯆꯥꯅꯤ ꯅꯪꯗ ꯁꯤꯖꯈ꯭ꯔꯣ ꯅꯪꯗ ꯁꯤꯈ꯭ꯔꯣ ꯑꯁꯤ ꯍꯥꯏꯗꯨꯅ ꯃꯆꯥꯒꯤ ꯃꯃꯥꯏꯗ ꯈꯨꯄꯥꯛꯅ ꯍꯟꯖꯤꯟ ꯍꯟꯖꯤꯟ ꯊꯥꯖꯤꯜꯂꯝꯃꯤ ꯄꯤꯁꯛꯅ ꯅꯪ ꯄꯦꯜꯂꯝꯃꯅꯤ ꯍꯧꯖꯤꯛꯇꯤ ꯂꯩꯀꯥꯏꯒꯤ ꯃꯤꯅ ꯑꯩꯕꯨ ꯎꯔꯒ ꯂꯝꯆꯠ ꯅꯥꯏꯗꯕꯤꯒꯤ ꯃꯃꯥꯅꯤ ꯍꯥꯏꯗꯨꯅ ꯏꯃꯥꯌꯦꯁꯤꯗ ꯇꯤꯟꯁꯤꯠꯄꯗꯣ ꯅꯪ ꯄꯦꯟꯅ ꯌꯦꯡꯉꯨꯀꯣ ꯅꯪ ꯄꯨꯔꯅꯤꯃꯥ ꯃꯍꯥꯛꯅ ꯋꯥꯈꯜ ꯂꯥꯛꯄꯗ ꯅꯣꯡꯉꯥꯜꯂꯝꯒꯗꯧꯔꯦ ꯃꯆꯤꯟꯗ ꯃꯇꯣꯝꯇ ꯁꯣꯟꯖꯩ
ꯑꯩꯗꯤ ꯑꯍꯤꯡ ꯆꯨꯞꯄ ꯑꯃ ꯍꯧꯈꯤꯕ ꯈꯪꯍꯧꯗ꯭ꯔꯦꯗꯅ꯫ ꯁꯤꯗꯤ ꯇꯨꯝꯁꯤꯜꯂꯨꯕꯗ ꯐꯔꯛ ꯇꯥꯔꯅꯤ, ꯑꯗꯨꯅ ꯇꯨꯝꯂꯨꯒꯨꯝꯒꯦ꯫ ꯍꯣꯔꯦꯟ ꯏꯃꯧꯅ ꯇꯧꯒꯗꯕ ꯊꯕꯛ ꯈꯔꯅꯤ ꯑꯩꯅ ꯑꯣꯏꯅ ꯃꯇꯦꯡ ꯄꯥꯡꯕꯤꯔꯝꯂꯒꯦ꯫ ꯑꯁꯤ ꯍꯥꯏꯗꯨꯅ ꯄꯨꯔꯅꯤꯃꯥꯗꯨ ꯐꯝꯂꯝꯕꯗꯒꯤ ꯍꯧꯒꯠꯂꯝꯃꯤ, ꯑꯗꯨꯒ ꯃꯥꯡꯒꯣꯜꯒꯤ ꯐꯥꯃꯦꯜ ꯃꯊꯛꯇ ꯊꯦꯠꯂꯤꯕ ꯃꯄꯨꯔꯣꯏꯕꯒꯤ ꯑꯌꯦꯛꯄ ꯁꯛꯇꯝ ꯑꯗꯨꯕꯨ ꯑꯃꯨꯛꯇꯪ ꯅꯨꯡꯁꯤꯅ ꯌꯦꯡꯂꯝꯃꯤ, ꯑꯗꯨꯒ ꯃꯍꯥꯛ ꯊꯕꯛ ꯇꯧꯕ ꯍꯧꯈꯤꯔꯝꯃꯤ꯫ ꯉꯥꯏꯍꯥꯛꯀꯤ ꯃꯇꯨꯡꯗ ꯅꯣꯡꯁꯨ ꯉꯥꯜꯂꯛꯂꯦ꯫ ꯂꯦꯝꯕꯤꯅ "ꯀꯩꯅꯣ ꯏꯃꯥ, ꯑꯁꯨꯛ ꯌꯥꯝ ꯉꯟꯅ ꯍꯧꯒꯠꯄꯤꯔꯤꯗꯤ? ꯊꯕꯛꯀ ꯂꯣꯏꯅ ꯂꯣꯏꯁꯤꯜꯂꯝꯃꯤ, ꯑꯩꯅ ꯑꯗꯨꯝ ꯇꯧꯗꯧ ꯂꯩꯔꯁꯤꯗ ꯏꯃꯥ ꯋꯥꯅꯅꯕ ꯀꯩꯒꯤ ꯑꯃꯨꯛ ꯇꯧꯔꯤꯅꯣ? ꯅꯪꯅꯗ ꯅꯨꯡꯇꯤꯒꯤ ꯂꯣꯏꯅ ꯇꯧꯗꯨꯅ ꯂꯩꯔꯦ, ꯑꯩꯁꯨ ꯅꯣꯡ ꯐꯥꯗꯣꯛꯇꯤ ꯏꯃꯧꯒꯤ ꯃꯇꯦꯡ ꯄꯥꯡꯕ ꯌꯥꯏꯗꯅ꯫ ꯁꯤꯗꯤ ꯃꯤꯀꯞꯇꯣ ꯈꯔ ꯉꯟꯅ ꯊꯣꯛꯂꯕ, ꯑꯗꯨꯅꯅꯦ ꯀꯔꯤꯁꯨ ꯇꯧꯅꯤꯡꯉꯥꯏ ꯂꯩꯇꯦ ꯍꯥꯏꯗꯨꯅ ꯇꯧꯔꯝꯂꯤꯕꯅꯤ꯫ ꯏꯃꯥ, ꯊꯕꯛꯁꯤꯡꯁꯦ ꯇꯧꯕꯒꯤ ꯃꯍꯨꯠꯇ ꯍꯛꯆꯥꯡ ꯁꯥꯖꯦꯜ ꯑꯣꯏꯅꯅꯕ ꯂꯥꯏꯐꯥꯎꯁꯨ ꯑꯃꯨꯛ ꯀꯣꯏꯊꯣꯛꯎꯆꯣ ꯌꯥꯗ꯭ꯔꯣ? ꯅꯆꯥꯅꯨꯄꯥꯅꯒ ꯇꯥꯔꯗꯤ ꯑꯩ ꯑꯃꯨꯛ ꯃꯤꯋꯥ ꯇꯥꯔꯅꯤ, ꯏꯃꯥꯗ ꯊꯕꯛ ꯂꯣꯏꯅ ꯇꯧꯍꯜꯂꯦ ꯍꯥꯏꯗꯅ꯫ ꯀꯔꯤꯒꯤ ꯇꯥꯔꯨꯅꯤ ꯍꯥꯏꯕꯒꯦ? ꯏꯃꯧꯅꯗ ꯇꯧꯔꯤꯕ ꯉꯥꯛꯇꯅꯤ, ꯃꯥꯅ ꯍꯦꯛꯇ ꯄꯉꯥꯡꯗ ꯉꯥꯡꯕ ꯌꯥꯕ ꯅꯠꯇꯦꯗ꯫ ꯅꯨꯡꯊꯤꯜꯒꯤ ꯃꯇꯝ ꯑꯣꯏꯔꯛꯇꯨꯅ ꯄꯨꯔꯅꯤꯃꯥꯗꯨ ꯀꯩꯊꯦꯜ ꯊꯣꯔꯛꯇꯨꯅ ꯁꯤꯡꯖꯨ ꯕꯣꯔꯥ ꯁꯦꯝ ꯁꯥꯕ ꯍꯧꯔꯝꯃꯤ꯫ ꯃꯉꯣꯟꯗꯒꯤ ꯁꯤꯡꯖꯨ ꯂꯩꯔꯒ ꯊꯣꯛꯈꯤꯕ ꯃꯌꯥꯏ ꯆꯜꯂꯕ ꯅꯨꯄꯤ ꯑꯅꯤꯈꯛꯅ ꯉꯥꯡꯅ ꯊꯣꯛꯈꯤꯕ ꯑꯗꯨ ꯃꯍꯥꯛꯅ ꯇꯥꯔꯝꯃꯤ꯫ ꯅꯨꯄꯤ ꯑꯃꯅ "ꯑꯁ, ꯑꯕꯣꯛ ꯄꯨꯔꯅꯤꯃꯥꯒꯤ ꯁꯤꯡꯖꯨꯁꯦ ꯑꯩꯗꯤ ꯍꯥꯎꯈ꯭ꯔꯦ꯫ ꯆꯥꯛ ꯆꯥꯕꯗ ꯁꯤꯡꯖꯨ ꯈꯔ ꯌꯥꯎꯈ꯭ꯔꯕꯗꯤ ꯉꯥꯔꯧꯒ ꯑꯝꯇ ꯌꯥꯎꯗ꯭ꯔꯕꯁꯨ ꯌꯥꯏ ꯍꯥꯏꯋꯥꯅꯤ꯫ ꯑꯗꯣ ꯑꯁꯤꯒꯤ ꯑꯍꯜꯁꯦ ꯃꯆꯥ ꯃꯁꯨꯒ ꯑꯝꯇ ꯂꯩꯇ꯭ꯔꯣ? ꯅꯣꯡꯃꯇ ꯎꯗꯦ." "ꯂꯩꯌꯦ, ꯀꯩꯒꯤ ꯂꯩꯔꯣꯏꯗꯣꯏꯅꯣ? ꯑꯩꯈꯣꯏꯅ ꯅꯍꯥꯟꯋꯥꯏ ꯑꯉꯥꯡ ꯑꯣꯏꯔꯤꯉꯩꯗ ꯇꯥꯈꯤꯕꯅꯤ, ꯃꯥꯁꯦ ꯂꯩꯁꯥꯕꯤꯅꯤ ꯍꯥꯏ, ꯂꯩꯁꯥꯅ ꯃꯃꯥ ꯑꯣꯏꯕꯅꯤ, ꯑꯗꯨꯅ ꯃꯆꯥ ꯃꯁꯨꯗꯣ ꯃꯄꯥꯜ ꯊꯣꯛꯄ ꯏꯀꯥꯏꯕꯒꯤ ꯊꯣꯛꯇꯕ ꯑꯣꯏꯔꯝꯒꯅꯤꯗ." "ꯍꯩꯃꯥ, ꯀꯩꯅꯣ ꯍꯥꯏꯁꯤꯕꯣ? ꯌꯥꯝ ꯊꯥꯖꯗꯤꯌꯦ, ꯑꯩꯗꯤ ꯈꯪꯗꯦꯗ꯫ ꯇꯧꯕ ꯉꯝꯕ ꯃꯤꯁꯦ ꯌꯥꯝꯅ ꯂꯩꯕꯖꯥꯠꯅꯤꯀꯣ." ꯄꯨꯔꯅꯤꯃꯥꯅ ꯃꯇꯣꯝꯇ ꯋꯥꯈꯜꯗ ꯈꯜꯍꯧꯏ꯫ "ꯃꯄꯥ, ꯅꯪꯗꯤ ꯑꯩꯕꯨ ꯊꯥꯗꯣꯛꯇꯨꯅ ꯑꯩꯒꯤ ꯀꯔꯤꯁꯨ ꯈꯟꯗꯅ ꯑꯗꯨꯃꯛ ꯆꯠꯈ꯭ꯔꯦꯀꯣ꯫ ꯑꯩꯗꯤ ꯉꯁꯤꯁꯨ ꯅꯪꯒꯤ ꯅꯨꯡꯁꯤ ꯈꯨꯗꯣꯜ ꯑꯁꯤꯕꯨ ꯃꯥꯡꯍꯟꯗꯕꯒꯤꯗꯃꯛ ꯃꯤꯌꯥꯝꯒꯤ ꯃꯤꯅꯣꯛ ꯃꯩꯁꯥ ꯀꯣꯛꯇ꯭ꯔꯤ, ꯑꯗꯨ ꯀꯔꯤꯁꯨ ꯀꯥꯏꯗꯦ꯫ ꯃꯁꯤꯅ ꯑꯩꯒꯤꯗꯤ ꯅꯪꯕꯨ ꯅꯨꯡꯁꯤꯕꯒꯤ ꯃꯒꯨꯜ ꯑꯁꯦ ꯍꯦꯟꯅ ꯏꯐꯝꯗ ꯍꯦꯟꯀꯠꯍꯜꯂꯤꯕꯅꯤ." ꯄꯨꯔꯅꯤꯃꯥꯗꯨ ꯃꯃꯥ ꯄꯤꯁꯛꯅ ꯉꯥꯡꯗꯨꯅ ꯑꯃꯨꯛ ꯍꯥꯏ, ꯆꯩꯗꯨꯅ ꯑꯃꯨꯛ ꯌꯦꯡꯉꯤ, ꯊꯦꯝꯗꯨꯅ ꯑꯃꯨꯛ ꯌꯦꯡꯉꯤ, ꯑꯉꯥꯡ ꯑꯗꯨꯕꯨ ꯃꯥꯡꯍꯟꯈ꯭ꯔꯁꯤ ꯍꯥꯏꯅ꯫ ꯑꯅꯝ ꯀꯟꯕꯤ, ꯅꯤꯡꯈꯤꯕ ꯍꯣꯡꯗꯕꯤ ꯄꯨꯔꯅꯤꯃꯥꯅꯤ, ꯌꯥꯕ ꯀꯧꯕ ꯂꯩꯇ꯭ꯔꯦ꯫ ꯄꯤꯁꯛꯅ "ꯌꯦꯡꯉꯨ, ꯅꯪ ꯂꯩꯁꯥꯕꯤꯅꯤ, ꯂꯩꯁꯥꯕꯤ ꯅꯪꯅ ꯀꯔꯝꯅ ꯑꯉꯥꯡ ꯑꯗꯨꯕꯨ ꯄꯣꯛꯀꯗꯧꯔꯤꯕꯅꯣ? ꯅꯪꯒꯤ ꯑꯁꯦꯡꯕ ꯑꯆꯨꯝꯕ ꯑꯗꯣ ꯅꯪꯇꯅ ꯈꯪꯖꯕꯅꯤ, ꯁꯃꯥꯖ ꯑꯁꯤꯅꯗꯤ ꯃꯗꯨ ꯈꯪꯒꯗꯕ ꯅꯠꯇꯦꯅꯦꯍꯦ꯫ ꯏꯃꯥ, ꯑꯩꯒꯤ ꯄꯤꯄꯨꯛꯅꯨꯡꯗ ꯂꯩꯔꯤꯕ ꯇꯥꯏꯕꯪ ꯀꯨꯝꯍꯩ ꯀꯔꯤꯅꯣ ꯈꯪꯗ꯭ꯔꯤꯕ ꯑꯁꯨꯛ ꯅꯨꯡꯁꯤꯕ ꯊꯋꯥꯏ ꯑꯁꯤꯕꯨ ꯃꯥꯡꯍꯟꯕꯗꯤ ꯑꯩꯈꯛ ꯉꯝꯂꯣꯏ꯫ ꯅꯪꯁꯦ ꯅꯄꯨꯟꯁꯤ ꯑꯗꯣ ꯄꯨꯡꯃꯥꯡ ꯃꯥꯡꯕ ꯇꯥꯔꯤꯅꯦꯍꯦ ꯏꯃꯥꯒꯤ ꯏꯕꯦꯝꯃ꯫ ꯁꯦ, ꯏꯃꯥꯅ ꯍꯥꯏꯕ ꯌꯥꯎ, ꯂꯩꯀꯥꯏ ꯃꯤꯌꯥꯝ ꯈꯪꯅꯔꯛꯇ꯭ꯔꯤꯉꯩ ꯑꯉꯥꯡ ꯑꯗꯣ ꯃꯥꯡꯍꯟꯈ꯭ꯔꯁꯤ ꯀꯩꯗꯧꯔꯒꯦ? ꯃꯤꯅꯣꯛ ꯆꯥꯎꯕ ꯇꯥꯏꯕꯪꯅꯤ, ꯅꯪ ꯅꯃꯤꯠꯇꯒꯤ ꯅꯄꯤ ꯀꯪꯉꯣꯏꯅꯦꯍꯦ꯫ ꯅꯪꯅ ꯄꯣꯛꯂꯕ ꯃꯇꯨꯡꯗ ꯅꯄꯥꯅ ꯂꯩꯈꯤꯗꯕ ꯐꯥꯎꯕ ꯑꯩꯅ ꯐꯪꯈꯤꯕ ꯃꯤꯅꯣꯛ ꯃꯩꯁꯥ ꯑꯗꯨꯒ ꯅꯨꯄꯥꯁꯨ ꯂꯩꯇꯕ ꯂꯩꯁꯥꯕꯤ ꯅꯪꯅ ꯃꯇꯧ ꯀꯔꯝꯅ ꯑꯉꯥꯡ ꯑꯁꯤꯕꯨ ꯌꯣꯛꯀꯗꯧꯔꯤꯕꯅꯣ? ꯏꯃꯥ, ꯅꯪꯁꯨ ꯅꯨꯄꯤꯅꯤ, ꯏꯃꯥꯅ ꯅꯆꯥ ꯑꯩꯕꯨ ꯅꯨꯡꯁꯤꯕꯤꯕꯒꯨꯝ ꯑꯩꯅꯁꯨ ꯏꯆꯥꯁꯤꯕꯨ ꯅꯨꯡꯁꯤꯌꯦ꯫ ꯏꯃꯥꯅ ꯏꯆꯥꯁꯤꯕꯨ ꯃꯥꯡꯍꯟꯗꯕ ꯌꯥꯗꯦ ꯍꯥꯏꯔꯕꯗꯤ ꯑꯩꯕꯨ ꯍꯥꯠꯂꯨ, ꯃꯗꯨ ꯑꯣꯏꯔꯕꯗꯤ ꯏꯃꯥꯒꯤ ꯅꯤꯡꯕ ꯁꯣꯏꯗꯅ ꯊꯨꯡꯒꯅꯤꯌꯦ꯫ ꯁꯦ ꯏꯃꯥ, ꯑꯩꯕꯨ ꯍꯥꯠꯂꯣ꯫ ꯏꯃꯥꯒꯤ ꯏꯕꯦꯝꯃ, ꯑꯣꯟꯊꯣꯛꯅꯁꯨ ꯐꯠꯇꯅ ꯀꯟꯈ꯭ꯔꯦꯗꯀꯣ ꯅꯪꯒꯤ ꯑꯅꯝꯁꯦ꯫ ꯑꯁꯨꯛ ꯋꯥꯅ ꯅꯪꯕꯨ ꯌꯣꯛꯇꯨꯅ ꯂꯩꯔꯝꯒꯗꯕꯒꯤ ꯃꯍꯨꯠ ꯏꯃꯥ ꯏꯆꯥ ꯄꯨꯟꯅ ꯍꯨ ꯊꯛꯄ꯭ꯔꯥ ꯀꯔꯤꯅꯣꯃ ꯇꯧꯗꯨꯅ ꯁꯤꯃꯤꯟꯅꯈꯤꯕꯅ ꯍꯦꯟꯅ ꯐꯩꯌꯦ꯫ ꯑꯁꯨꯝꯅ ꯁꯨꯝ ꯍꯧꯈꯤꯕꯅ ꯊꯥ ꯈꯔ ꯍꯧꯈꯤꯔꯝꯃꯤ꯫ ꯂꯣꯠꯄ ꯌꯥꯗꯕ ꯑꯣꯏꯕꯅ ꯂꯩꯀꯥꯏ ꯃꯤꯌꯥꯝ ꯈꯪꯅꯔꯛꯇꯨꯅ ꯉꯥꯡꯅꯕ ꯍꯧꯔꯛꯂꯝꯃꯤ꯫ ꯃꯗꯨꯗꯒꯤ ꯅꯣꯡꯃ ꯂꯩꯀꯥꯏ ꯍꯨꯞꯇꯨꯅ ꯄꯤꯁꯛꯀꯤ ꯌꯨꯝꯗ ꯂꯥꯛꯂꯝꯃꯤ꯫ ꯅꯨꯄꯤ ꯑꯃꯅ "ꯃꯈꯣꯏꯕꯨꯅꯦ ꯌꯨꯝ ꯂꯩꯀꯥꯏ ꯑꯁꯤꯗ ꯂꯩꯍꯟꯕ ꯌꯥꯔꯣꯏ, ꯏꯆꯥ ꯏꯁꯨ ꯍꯧꯔꯛꯂꯤꯕ ꯑꯉꯥꯡ ꯅꯨꯄꯤꯗ ꯂꯝꯗꯪꯅꯔꯛꯅꯕꯅꯤ." ꯅꯨꯄꯤ ꯑꯃꯅ ꯑꯃꯨꯛ ꯍꯥꯏꯔꯛꯏ, "ꯏꯃꯥꯏ ꯄꯦꯝꯃ, ꯉꯝꯁꯨ ꯉꯝꯈ꯭ꯔꯦꯗꯀꯣ, ꯂꯩꯁꯥꯕꯤ ꯃꯥꯅ ꯃꯃꯥ ꯑꯣꯏꯒꯅꯤ ꯍꯥꯏꯗꯨꯅ ꯂꯩꯔꯤꯁꯤꯕꯣ." ꯅꯨꯄꯥ ꯑꯃꯅ "ꯅꯨꯄꯤ, ꯅꯈꯣꯏꯁꯨ ꯑꯝꯇ ꯉꯥꯏꯈꯣꯀꯣ, ꯃꯅꯤꯡ ꯃꯌꯥꯗ ꯄꯨꯡꯉꯥꯡꯗ ꯉꯥꯡꯒꯅꯨ, ꯃꯃꯥ ꯃꯆꯥ ꯑꯁꯤꯒꯤꯁꯨ ꯀꯔꯤꯅꯣ ꯍꯥꯏꯕꯗꯣ ꯇꯥꯗꯕ ꯌꯥꯕ ꯅꯠꯇꯦ." "ꯍꯣ, ꯑꯩꯒꯤ ꯋꯥꯗꯤꯅꯦ, ꯃꯔꯝꯆꯠ ꯑꯣꯛꯇꯕ ꯃꯤꯗꯤ ꯂꯩꯀꯥꯏ ꯑꯁꯤꯗ ꯊꯝꯅꯤꯡꯗꯦ, ꯀꯣꯟꯅ ꯍꯧꯔꯛꯀꯗꯧꯔꯤꯕ ꯑꯉꯥꯡ ꯅꯨꯄꯤꯗ ꯂꯝꯗꯝꯅꯅꯕ ꯊꯕꯛꯇꯤ ꯇꯧꯍꯟꯅꯤꯡꯗꯦ." ꯅꯨꯄꯥ ꯑꯗꯨꯅ "ꯑꯩꯈꯣꯏꯅ ꯂꯩꯍꯟꯅꯤꯡꯗꯦ ꯍꯥꯏꯗꯨꯅ ꯃꯈꯣꯏꯕꯨ ꯍꯦꯛꯇ ꯇꯥꯟꯊꯣꯛꯄ ꯌꯥꯕ ꯅꯠꯇꯦꯅꯦ, ꯑꯩꯈꯣꯏꯒꯤ ꯃꯊꯛꯇꯁꯨ ꯑꯆꯨꯝ ꯑꯔꯥꯟ ꯋꯥꯌꯦꯟꯅꯕ ꯑꯆꯧꯕ ꯃꯌꯥꯝ ꯑꯃ ꯂꯩꯔꯤ ꯍꯥꯏꯕꯁꯦ ꯀꯥꯎꯗꯕ ꯐꯩ꯫ ꯃꯤ ꯑꯃꯕꯨ ꯀꯩꯅꯣ ꯈꯪꯗꯅ ꯃꯌꯨꯝ ꯃꯀꯩ ꯁꯤꯗꯣꯛ
ꯃꯩ ꯍꯦꯛꯇ ꯊꯥꯕꯁꯦ ꯌꯥꯕ ꯅꯠꯇꯦꯀꯣ꯫ ꯑꯁꯨꯝꯅ ꯉꯥꯡꯅꯔꯛꯄꯗꯒꯤ ꯄꯤꯁꯛ ꯑꯃꯗꯤ ꯄꯨꯔꯅꯤꯃꯥꯅ ꯂꯩꯀꯥꯏ ꯃꯤꯌꯥꯝꯗ ꯍꯧꯈꯤꯕ ꯋꯥꯔꯤ ꯄꯨꯝꯕ ꯂꯤꯗꯨꯅ ꯈꯪꯍꯜꯂꯝꯃꯤ꯫ ꯈꯝꯕꯁꯨ ꯈꯨꯜ ꯑꯗꯨꯃꯛꯇꯗꯒꯤ ꯑꯣꯏꯕꯅ ꯂꯩꯀꯥꯏ ꯃꯤꯌꯥꯝꯅ ꯃꯤꯅꯨꯡꯁꯤ ꯌꯦꯡꯗꯨꯅ ꯃꯇꯨꯡꯗ ꯇꯧꯗꯅꯕ ꯍꯥꯏꯅ ꯅꯤꯡꯊꯤꯅ ꯋꯥꯔꯤ ꯁꯥꯅꯔꯒ ꯆꯠꯈꯤꯔꯝꯃꯤ꯫ ꯑꯁꯨꯝꯅ ꯃꯇꯝ ꯈꯔ ꯑꯃꯁꯨ ꯍꯧꯈꯤꯔꯝꯃꯤ꯫ ꯄꯨꯔꯅꯤꯃꯥꯁꯨ ꯃꯆꯥꯅꯨꯄꯥ ꯑꯃ ꯐꯪꯖꯔꯝꯃꯤ꯫ ꯑꯍꯤꯡꯒꯤ ꯃꯇꯝꯅꯤ꯫ ꯄꯨꯔꯅꯤꯃꯥ ꯃꯄꯥꯟꯗ ꯊꯣꯔꯛꯇꯨꯅ ꯅꯤꯡꯉꯥꯏꯗꯅ ꯇꯨꯝꯂꯤꯕ ꯃꯆꯥꯕꯨꯁꯨ ꯃꯊꯥꯗ ꯆꯦꯠꯅ ꯀꯣꯟꯗꯨꯅ ꯊꯃꯣꯏꯒꯤ ꯑꯣꯏꯕ ꯃꯄꯥꯎ ꯀꯌꯥ ꯇꯥꯕꯤꯅꯕ ꯂꯩꯇ꯭ꯔꯕ ꯑꯍꯥꯡꯕ ꯃꯥꯂꯪꯗ ꯇꯝꯖꯔꯤ꯫ ꯏꯕꯨꯡ ꯃꯥꯟꯖꯥ, ꯑꯩꯈꯣꯏ ꯑꯅꯤꯒꯤ ꯏꯆꯥꯅꯨꯄꯥꯁꯦ ꯇꯥꯏꯕꯪꯗ ꯐꯥꯎꯔꯛꯂꯦ꯫ ꯅꯪ ꯑꯝꯇ ꯌꯦꯡꯉꯨ ꯂꯥꯛꯑꯣ꯫ ꯅꯪꯅ ꯑꯩꯕꯨ ꯅꯨꯡꯁꯤꯗ꯭ꯔꯕꯁꯨ ꯏꯆꯥꯁꯤꯗꯤ ꯑꯃꯨꯛꯇ ꯌꯦꯡꯂꯝꯈꯣ꯫ ꯏꯕꯨꯡ ꯃꯥꯟꯖꯥ, ꯅꯪꯕꯨ ꯉꯁꯤꯗꯒꯤ ꯑꯩꯅ ꯑꯩꯒꯤ ꯏꯆꯥꯒꯤ ꯃꯄꯥ ꯍꯥꯏꯅ ꯀꯧꯒꯦꯀꯣ꯫ ꯑꯩꯈꯣꯏ ꯑꯅꯤꯒꯤ ꯏꯆꯥꯁꯦ ꯃꯥꯒꯤ ꯄꯨꯟꯁꯤꯗ ꯃꯄꯥ ꯑꯃꯒꯤ ꯃꯤꯅꯨꯡꯁꯤ ꯍꯥꯏꯕꯗꯨꯗꯤ ꯐꯪꯂꯔꯣꯏ꯫ ꯑꯗꯨ ꯑꯩꯅ ꯉꯝꯂꯤꯕ ꯃꯈꯩꯗꯤ ꯃꯥꯒꯤ ꯑꯋꯥꯠꯄ ꯂꯩꯇꯅ ꯑꯩꯅ ꯍꯣꯠꯅꯗꯨꯅ ꯏꯆꯥꯕꯨ ꯆꯥꯎꯅꯅꯕ ꯌꯣꯛꯂꯛꯀꯦꯀꯣ꯫ ꯍꯦꯃꯥ, ꯄꯨꯔꯅꯤꯃꯥ, ꯂꯥꯛꯑꯣ ꯏꯃꯨꯡꯗ ꯆꯪꯉꯛꯎꯅꯦ ꯅꯪꯕꯣ꯫ ꯑꯗꯨꯝꯅ ꯏ ꯅꯧꯔꯤꯕ ꯃꯇꯝꯗ ꯀꯞꯄ ꯐꯠꯇꯦ꯫ ꯂꯥꯛꯑꯣ ꯂꯥꯛꯑꯣ, ꯀꯗꯥꯏ ꯏꯁꯨꯗꯣ ꯄꯤꯔꯛꯑꯣ꯫ ꯏꯃꯥ, ꯏꯆꯥꯒꯤ ꯁꯛꯇꯝꯁꯦ ꯑꯩꯅ ꯃꯥꯒꯤ ꯃꯄꯥꯗ ꯌꯦꯡꯅꯕ ꯍꯥꯏꯗꯨꯅ ꯄꯨꯊꯣꯔꯛꯏꯅꯤ꯫ ꯏꯕꯨꯡ ꯃꯥꯟꯖꯅ ꯃꯆꯥꯁꯤꯕꯨ ꯎꯔꯝꯒꯗ꯭ꯔꯥ? ꯑꯝꯇ ꯍꯥꯏꯌꯨ ꯏꯃꯥ, ꯃꯥꯅ ꯎꯔꯝꯒꯗ꯭ꯔꯕ? ꯍꯩ, ꯑꯗꯨꯝꯅ ꯁꯨꯝ ꯇꯧꯕ ꯃꯇꯝ ꯅꯠꯇ꯭ꯔꯦ꯫ ꯍꯧꯖꯤꯛꯇꯤ ꯅꯪ ꯊꯧꯅꯥ ꯂꯩꯅ ꯍꯤꯡꯒꯗꯕꯅꯤ꯫ ꯏꯁꯨꯒꯤꯗꯃꯛꯇ ꯈꯜꯂꯒ ꯅꯪ ꯊꯧꯅꯥ ꯐꯕꯤ ꯑꯣꯏꯒꯗꯕꯅꯤ꯫ ꯂꯥꯛꯑꯣ ꯂꯥꯛꯑꯣ ꯆꯪꯉꯣ꯫ ꯅꯅꯦ, ꯏꯁꯨ ꯑꯁꯤꯅ ꯆꯥꯎꯕ ꯁꯔꯦꯞ ꯐꯥꯕ ꯐꯥꯎꯕ ꯅꯤꯡꯊꯤꯅ ꯌꯣꯛꯇꯨꯅ ꯅꯪꯒꯤ ꯊꯃꯣꯏꯗ ꯃꯥꯕꯨ ꯅꯨꯡꯁꯤꯕꯒꯤ ꯇꯥꯔꯤꯕ ꯑꯁꯦꯡꯕ ꯃꯃꯤ ꯑꯗꯣ ꯎꯠꯀꯗꯕꯅꯤ꯫ ꯂꯥꯛꯑꯣ ꯂꯥꯛꯑꯣꯁꯦ, ꯏꯃꯥꯅ ꯍꯥꯏꯔꯤꯕꯁꯤ ꯌꯥꯎꯅꯤ ꯅꯪꯕꯣ꯫ ꯏꯃꯥ, ꯏꯃꯥꯕꯨ ꯀꯩꯗꯧꯔꯒꯦ? ꯏꯃꯥꯕꯨ ꯏꯁꯥ ꯉꯝꯗ꯭ꯔꯕꯣ? ꯑꯍꯥ, ꯍꯩꯃꯥ, ꯃꯝꯃꯤꯗꯅ ꯁꯤꯗꯤ꯫ ꯅꯪꯕꯨ ꯀꯩꯗꯧꯕ ꯊꯣꯔꯛꯏꯅꯣ? ꯊꯕꯛ ꯍꯜꯂꯛꯂꯤꯕ꯭ꯔꯥ? ꯌꯨꯝꯗꯒꯗꯤ ꯆꯪꯉꯨꯔꯕ꯭ꯔꯣ? ꯀꯨꯏꯔꯦꯗ ꯑꯩꯗꯤ ꯍꯜꯂꯛꯄ꯫ ꯃꯝꯁꯤꯜꯂꯛꯄꯁꯤ ꯐꯥꯎꯕꯗ ꯏꯃꯥ ꯆꯪꯉꯛꯃꯟꯗꯕꯗꯨꯗ ꯀꯩꯗꯧꯕ ꯌꯥꯎꯔꯖꯥꯠꯅꯣꯅ ꯌꯦꯡꯕ ꯊꯣꯔꯛꯏꯅꯤ꯫ ꯏꯃꯥꯗꯤ ꯋꯥꯈꯜ ꯑꯃꯗ ꯇꯥꯎꯗꯨꯅ ꯂꯩꯔꯨꯔꯦꯗꯅ꯫ ꯁꯦꯁꯦ, ꯑꯃꯨꯛꯇ ꯂꯣꯏꯁꯤꯟꯈꯤꯒꯦ, ꯑꯗꯨꯒ ꯆꯪꯂꯁꯤꯀꯣ꯫ ꯍꯣꯏ ꯏꯃꯥ, ꯑꯩꯁꯨ ꯌꯥꯎꯔꯛꯀꯦꯁꯦ꯫ ꯁꯤꯅ ꯂꯣꯏꯔꯕꯣ ꯏꯃꯥ? ꯂꯣꯏꯔꯦ ꯂꯣꯏꯔꯦ, ꯂꯨꯕꯥꯛꯁꯤꯃꯒ ꯀꯨꯞꯁꯤꯜꯂꯝꯂꯒ ꯂꯥꯛꯑꯣ ꯂꯥꯛꯑꯣ, ꯆꯪꯉꯁꯤ ꯂꯥꯛꯑꯣ꯫ ꯏꯃꯥ, ꯅꯪꯒꯤ ꯍꯧꯅꯕꯤ ꯋꯥꯈꯜ ꯍꯦꯟꯖꯤꯟꯅ ꯄꯨꯡꯈꯟꯗ ꯈꯟꯖꯤꯟꯕꯤꯗꯨ ꯇꯧꯔꯅꯨꯕ꯫ ꯋꯥꯈꯜꯅ ꯍꯦꯟꯃꯟꯗꯅ ꯅꯁꯥꯒꯗꯣ ꯑꯝꯇ ꯌꯥꯔꯣꯏ꯫ ꯍꯣꯏꯗ ꯍꯣꯏꯗ, ꯏꯃꯥꯁꯨ ꯂꯣꯏꯅ ꯈꯪꯉꯤ ꯄꯣꯠꯅꯤ꯫ ꯌꯦꯡꯉꯣꯏ ꯏꯃꯥꯒꯤ ꯇꯣꯝꯄꯣꯛ, ꯅꯪ ꯃꯇꯝ ꯄꯨꯝꯕꯗ ꯏꯃꯧꯒ ꯈꯠꯅ ꯆꯩꯅ ꯇꯧꯕ ꯌꯥꯗꯦꯀꯣ꯫ ꯅꯪꯅ ꯐꯅ ꯁꯥꯎꯅꯤꯡꯕ ꯂꯩꯔꯕꯁꯨ ꯅꯤꯡꯊꯤꯅ ꯉꯥꯡꯅꯒꯗꯕꯅꯤ꯫ ꯂꯩꯀꯥꯏ ꯃꯤꯌꯥꯝꯅ ꯄꯦꯟꯅꯅꯕ ꯊꯕꯛ ꯈꯛ ꯇꯧꯕ ꯌꯥꯗꯦꯀꯣ꯫ ꯍꯣꯏ ꯏꯃꯥ, ꯇꯧꯔꯣꯏꯕ ꯀꯩꯁꯨ꯫ ꯏꯃꯥꯅ ꯄꯥꯝꯗꯕ ꯅꯆꯥꯅ ꯑꯝꯇ ꯇꯧꯔꯨꯏ꯫ ꯅꯨꯃꯤꯗꯥꯡꯒꯤ ꯃꯇꯝꯅꯤ꯫ ꯂꯦꯝꯕꯤꯅ ꯐꯤ ꯁꯥꯔꯤ, ꯇꯣꯝꯄꯣꯛꯅ ꯃꯥꯒꯤ ꯅꯨꯄꯤꯅ ꯐꯤ ꯁꯥꯕ ꯑꯗꯨ ꯉꯥꯏꯕꯤꯔꯤ꯫ ꯃꯆꯥꯅꯨꯄꯥ ꯊꯧꯅꯥꯅ ꯃꯕꯣꯛꯀ ꯋꯥꯔꯤ ꯂꯤꯅꯗꯨꯅ ꯂꯩꯈꯤ꯫ ꯂꯦꯝꯕꯤꯅ ꯇꯞꯅ ꯍꯪꯂꯛꯂꯝꯃꯤ, ꯃꯄꯥ, ꯏꯃꯥꯅ ꯉꯁꯤ ꯊꯦꯡꯅꯕ ꯐꯥꯎꯕ ꯍꯟꯖꯤꯜꯂꯛꯇ꯭ꯔꯤꯗꯨꯕꯨ ꯀꯩꯊꯦꯜꯗ ꯀꯩꯗꯧꯔꯒ ꯂꯩꯔꯝꯒꯦ? ꯏꯃꯥꯗꯤ ꯋꯥꯈꯜ ꯑꯃꯗ ꯇꯥꯎꯗꯨꯅ ꯂꯩꯔꯨꯔꯕꯖꯥꯠꯅꯤ꯫ ꯃꯗꯨꯗ ꯃꯝꯈꯤꯕꯗꯣ ꯑꯃꯠꯇ ꯈꯪꯍꯧꯗ꯭ꯔꯦ ꯍꯥꯏꯕꯅꯤ꯫ ꯏꯃꯥꯁꯦ ꯑꯩꯅ ꯎꯕꯗꯁꯨ ꯍꯦꯛ ꯍꯦꯛ ꯑꯗꯨꯝꯅ ꯀꯧꯕ ꯉꯥꯡꯕ ꯇꯥꯗꯅ ꯎꯪꯗꯨꯅ ꯂꯩꯕ ꯑꯗꯨꯝ ꯌꯥꯎꯏ꯫ ꯑꯩꯗꯤ ꯑꯍꯥꯟꯕ ꯊꯦꯡꯅꯕꯗꯗꯤ ꯄꯥꯈꯠꯂꯨꯔꯕꯅꯤ꯫ ꯂꯦꯝꯕꯤ, ꯅꯪ ꯏꯃꯥꯒꯤ ꯄꯨꯛꯅꯤꯡꯅ ꯅꯨꯡꯉꯥꯏꯔꯣꯏꯗꯕ ꯋꯥ ꯈꯛ ꯍꯥꯏꯕ ꯌꯥꯔꯣꯏꯀꯣ꯫ ꯏꯃꯥꯁꯦ ꯑꯩꯒꯤꯗꯃꯛ ꯀꯠꯊꯣꯛꯄꯅ ꯃꯁꯔꯨꯛ ꯑꯣꯏꯖꯔꯛꯂꯕꯅꯤ꯫ ꯃꯤꯌꯥꯝꯒꯤ ꯃꯤꯅꯣꯛ ꯃꯩꯁꯥ ꯃꯔꯛꯇ ꯃꯆꯥ ꯑꯩꯕꯨ ꯆꯥꯎꯅꯅꯕ ꯋꯥꯅ ꯍꯣꯠꯅꯗꯨꯅ ꯂꯥꯛꯂꯕꯅꯤ꯫ ꯄꯥꯕ ꯌꯥꯎꯗꯅ ꯉꯁꯤ ꯐꯥꯎ ꯏꯃꯥ ꯃꯇꯣꯝꯇꯅ ꯑꯩꯕꯨ ꯁꯤ ꯌꯧꯅꯕ ꯌꯣꯛꯄꯤꯔꯛꯄꯅꯤ꯫ ꯑꯩꯒꯤ ꯏꯃꯥꯒꯨꯝꯕꯤꯗꯤ ꯇꯥꯏꯕꯪꯄꯥꯜ ꯑꯁꯤꯗ ꯑꯇꯥꯡꯕꯅꯤ꯫ ꯍꯥꯏꯅꯤꯡꯕ ꯃꯤꯅ, ꯉꯥꯡꯅꯤꯡꯕ ꯃꯤꯅ ꯏꯃꯥꯕꯨ ꯉꯥꯡꯂꯕꯁꯨ ꯃꯆꯥ ꯑꯩꯅ ꯏꯃꯥꯒꯤ ꯊꯧꯅꯥ, ꯏꯃꯥꯒꯤ ꯄꯨꯛꯆꯦꯜꯗꯤ ꯆꯞ ꯆꯥꯅ ꯈꯪꯏ꯫ ꯂꯦꯝꯕꯤꯅ, ꯃꯈꯣꯏ ꯃꯄꯥ, ꯑꯩ ꯅꯪꯅ ꯄꯥꯝꯗꯕ ꯌꯥꯅꯤꯡꯗꯕ ꯑꯝꯇ ꯇꯧꯁꯨ ꯇꯧꯔꯣꯏ, ꯇꯧꯒꯦ ꯍꯥꯏꯅꯁꯨ ꯑꯩ ꯈꯟꯗꯦ꯫ ꯏꯃꯥꯁꯦ ꯑꯩꯒꯤꯗꯤ ꯑꯩꯕꯨ ꯍꯦꯛ ꯄꯣꯛꯄꯤꯕ ꯏꯃꯥꯃꯛꯅꯤ ꯈꯟꯖꯔꯤꯕꯅꯤ꯫ ꯏꯃꯥꯅ ꯃꯆꯥꯗ ꯃꯆꯥꯒꯨꯝꯅ ꯑꯩꯕꯨ ꯀꯌꯥꯗ ꯂꯨꯅ ꯅꯨꯡꯁꯤꯅ ꯇꯧꯕꯤꯔꯤꯕ, ꯑꯗꯨꯅ ꯑꯩꯅꯁꯨ ꯏꯃꯥꯕꯨ ꯌꯥꯝꯅ ꯅꯨꯡꯁꯤꯗ꯫ ꯑꯗꯣ ꯑꯩꯗꯤ ꯏꯃꯥꯁꯦ ꯀꯩꯊꯦꯜ ꯊꯣꯛꯍꯟꯅꯤꯡꯗ꯭ꯔꯦ꯫ ꯑꯍꯜꯒ ꯑꯣꯏꯁꯤꯜꯂꯛꯄꯁꯤꯗ ꯌꯨꯝꯗ ꯅꯤꯡꯊꯤꯅ ꯄꯣꯊꯥꯗꯨꯅ ꯂꯩꯍꯟꯅꯤꯡꯂꯕꯅꯤ꯫ ꯑꯗꯨ ꯍꯥꯏꯔꯨꯅꯨꯗ ꯅꯨꯄꯤ, ꯏꯃꯥꯅ ꯑꯄꯥꯝꯕ ꯃꯇꯝꯗꯨ ꯐꯥꯎꯕ ꯊꯣꯛꯆꯔꯁꯅꯨ꯫ ꯃꯁꯤꯗ ꯊꯣꯛꯇꯨꯅ ꯃꯤ ꯈꯔꯒ ꯊꯦꯡꯅꯔꯒ ꯃꯥꯁꯨ ꯃꯥꯒꯤ ꯑꯋꯥꯕꯁꯦ ꯄꯣꯊꯥꯖꯔꯤꯕꯅꯤ꯫ ꯑꯗꯨꯅ ꯃꯗꯣ ꯊꯤꯡꯕ ꯍꯥꯏꯕꯗꯣ ꯏꯃꯥꯒꯤ ꯅꯨꯡꯉꯥꯏꯕꯗ ꯑꯩꯈꯣꯏꯅ ꯌꯦꯠꯄ ꯇꯥꯒꯅꯤ꯫ ꯑꯁꯨꯝꯅ
Chahi amasu haukhre. Purnima masa khara ngamde haiduna leibani. Ingai ingel gi matamni. Purnima gi yumgi nakalda leiriba pukhri aduda hauriba thambal kaubi leirang mahaksu makum matha yauraklabada taibang pumba samhalagi ngawhalagi matagum pugaina satuna leirang leinam yelagli. Purnima ahing aduda matomta thoklaktuna pukhri mapal aduda famli. Aduga thambal gi nungsiba leinam aduda haukiba thawdok amabu ningsingli. Imagi bunga kaidawrina khusidi I thoklibasibu kanaga kaidawnarino basibo se kanana ichada kaidawraki hairause. Purnima ka hena machabu khamanbani masigi maramdi magi nungsiba amukhana halaklaroi aduna mahakta mangonda piramba nungsi khudolni aduna karigumba matamda mafamdagi mangkigadra khanbagi mahakka hena machabu sene machabu manaktagi lapthokhande thabak suba chatpadasu machabu adumak pui Tombokna ima sangbane ilakpada ai turini ne aina ne mamu inthurami. Purnima na imagi tombo karigi mi khanarino ha imana nangonda yumdagi mapan thokono haiba natro inaba aduda ichabu yamna soklamlabadi imadi karam tawni ha nang imabu nungsidrabaro ima makhoina aibu leisabigi machani sanaba yawba yaroi makhoi mama hoina yumda halaaga aiga sanaminaradi phuni hai aduga aingonda ileiba ima akhoi paba leiko phaglang su pabagi ayek basaktam theliko lei ichagi paba lei ichagi pabadi isorni matam pumbada imabu thawna habliba makhoi mayamgi pabadagi su ichagi pabana ihen hen imagane thabak punna chalurasi hoi ma Purnima na machabu puduna seltan ba chatle tompol chatpatalli sanaduna leiramge haina ningai su tawruba leite mamana chatliba aduda aduma makhong macha ani adu thangduna inarai awuba leikagi mi singna ngangnari nupa amana nushida mama macha se Purnima se marai bukti thijarabani yum panba ipuroibagi manakta leibagi nungaiba haibado adumak phangdana mapunsi ase pikliba macha asigi damakta kathoktuna hinglibani aduni mase nupa amana asumna tawba oiramlabadi nupi thiro nacha yokpinaba leiroi adu ada mayam ama haidun namduna thihalani aduga nupi macha asina suk thamoi singjana macha yokliba sibudi lamjat naidega kai mayam ama haibiribani ho phatkidre aikhoi miyoiba singse nupi aikhoi ni sukhit me heli nupi de yengsinbase khara masu somda ngangnari kari thoina tawja saino khangdi maningda khonghama thokpa phaw hek pui haibaduni magi macha ase yengningdabana loi aduni haise adubu lamchat naidabina pokpa macha sinabu kayam jugo chaduini mi imtana nusibiramoy aduna pakhachaduna purini haima chummini he nangna hari duso adusu ngamsu ngamkhre leisabi mana angang ase poklaga ikaiba machet amata phaw poktaba makhai aikhoiga oiradine imai se puduna chatpaga amata ngamjararoi ikaiba khangdaba adunabu poklibani kaino ikaiba khangnagabu asuka hinba thaba ase tawkhidro makhoina ngangnariba mayamadu Purnima loina natrabasu nimphong loina tai adubu mahakari su haide numit adugi numidangni mama machadu chak toklaba matungda Purnima na machabu mathada chetna konbiduna sumbiri machana tumkhrabada tumliba machada amuktang nungsina yenglami aduga mahag mapalda thoktuna thambal hauriba pukhri adugi mapanda phamlami Purnima na ichagi mapa nangna piramba thambal se chahi phana yamlagli kumon khutingi adumak sat amukta su sattaba yaudi masida thoglaktuna phamba sina aidi nangi nanakta phamdu thamoigi ipau kaya tamjabani haina khallibani numit adugi Purnima gi manglanda manjalaklami Purnima tabro nangbo kaino nangna atukyamna sauribaduba sauba taba asukuina ai thanda thanamaga kaijatke ichase amta ying kayam jawrage haibadu sauranu se ine hena lagnglibani ado yadaduna tawri aisu nang yauduna leibado yam waribani adudi ngasimak aibu puduna chalo aisu nang yauduna hingbase yam wari ibung manja aibu puroba se kaidanu nang leibado aisu laageba nang lakpa yadre nang so hayeng matam charakanda
ꯅꯪꯅ ꯑꯩꯈꯣꯏ ꯑꯅꯤꯒꯤ ꯏꯆꯥꯕꯨ ꯅꯤꯡꯊꯤꯅ ꯆꯥꯎꯅꯅꯕ ꯌꯣꯛꯇꯨꯅ ꯃꯥꯒꯤ ꯀꯔꯤꯁꯨ ꯋꯥꯠꯇ꯭ꯔꯦ ꯍꯥꯏꯕ ꯃꯇꯝꯗ ꯑꯩꯅ ꯅꯪꯕꯨ ꯁꯣꯏꯗꯅ ꯂꯧꯕ ꯂꯥꯛꯀꯦꯀꯣ ꯄꯨꯔꯅꯤꯃꯥ ꯑꯩ ꯆꯠꯂꯒꯦꯀꯣ ꯅꯪ ꯏꯆꯥꯕꯨ ꯅꯤꯡꯊꯤꯅ ꯁꯦꯟꯅꯧꯀꯣ ꯉꯥꯏꯈꯣ ꯅꯪ ꯆꯠꯈꯤꯅꯨ ꯑꯩ ꯏꯊꯟꯇ ꯂꯩꯍꯧꯕ ꯉꯝꯃꯣꯏ ꯆꯠꯈꯤꯅꯣꯕ ꯄꯨꯔꯅꯤꯃꯥ ꯍꯧꯈꯤꯕ ꯊꯧꯗꯣꯛ ꯑꯗꯨ ꯉꯁꯤꯗ ꯊꯣꯛꯄꯒꯨꯝꯅ ꯃꯃꯤꯠꯇꯒꯤ ꯃꯄꯤ ꯇꯥꯅ ꯃꯆꯤꯟꯗ ꯁꯣꯜꯂꯤ ꯏꯆꯥꯒꯤ ꯃꯄꯥ ꯏꯕꯨꯡ ꯃꯥꯟꯖꯥ ꯑꯩꯅ ꯑꯩꯈꯣꯏ ꯑꯅꯤꯒꯤ ꯏꯆꯥꯒꯤ ꯇꯧꯐꯝ ꯊꯣꯛꯄ ꯇꯧꯕ ꯂꯣꯏꯔꯦ ꯅꯪꯅ ꯂꯧꯕ ꯂꯥꯛꯄ ꯉꯥꯏꯕꯗ ꯑꯩ ꯌꯥꯝꯅ ꯋꯥꯏ ꯅꯪ ꯑꯩꯕꯨ ꯂꯧꯕ ꯂꯥꯛꯈꯤꯔꯣꯏꯗ꯭ꯔꯣ ꯐꯔꯦ ꯅꯪꯅ ꯂꯧꯕ ꯂꯥꯛꯇ꯭ꯔꯕꯁꯨ ꯉꯁꯤꯗꯤ ꯑꯩꯒꯤ ꯃꯪꯂꯥꯟꯗ ꯅꯪꯕꯨ ꯑꯃꯨꯛꯇꯗꯤ ꯂꯥꯛꯎꯕ ꯁꯤ ꯍꯥꯏꯗꯨꯅ ꯄꯨꯔꯅꯤꯃꯥ ꯄꯨꯈ꯭ꯔꯤ ꯃꯄꯥꯜꯗ ꯍꯧꯕ ꯍꯩꯅꯧ ꯄꯥꯝꯕꯤ ꯑꯗꯨꯒꯤ ꯃꯈꯣꯡꯗ ꯉꯥꯊꯗꯨꯅ ꯇꯨꯝꯊꯈ꯭ꯔꯦ ꯉꯁꯤꯗꯤ ꯃꯍꯥꯛ ꯄꯣꯝꯁꯥꯠꯅꯕ ꯊꯝꯕꯥꯜ ꯑꯗꯨ ꯍꯦꯛꯇꯨꯅ ꯃꯈꯨꯠꯇ ꯄꯥꯏꯔꯤ ꯃꯥꯟꯖꯅ ꯄꯨꯔꯅꯤꯃꯥ ꯅꯪꯕꯨ ꯑꯩ ꯉꯥꯏꯕꯗ ꯌꯥꯝꯅ ꯋꯥꯔꯕ꯭ꯔꯅꯦ ꯍꯥ ꯋꯥꯔꯤ ꯑꯩ ꯌꯥꯝꯅ ꯋꯥꯔꯤ ꯑꯁꯨꯛ ꯀꯨꯏꯕ ꯃꯇꯝꯁꯦ ꯅꯪꯇꯕꯨ ꯉꯥꯏꯕꯗ ꯑꯩꯒꯤ ꯊꯋꯥꯏ ꯍꯛꯆꯥꯡ ꯄꯨꯝꯕ ꯁꯣꯟꯊꯔꯤ ꯏꯕꯨꯡ ꯃꯥꯟꯖꯥ ꯑꯩ ꯅꯪꯒꯤ ꯅꯇꯨꯡ ꯏꯜꯂꯛꯑꯒꯦ ꯉꯁꯤꯗꯤ ꯑꯩꯅ ꯅꯪꯕꯨ ꯁꯣꯏꯗꯅ ꯄꯨꯗꯨꯅ ꯆꯠꯂꯅꯤ ꯑꯩꯒꯤ ꯏꯅꯥꯛꯇ ꯅꯪꯕꯨ ꯂꯦꯡꯗꯅ ꯊꯝꯂꯅꯤ ꯅꯪꯕꯨ ꯑꯃꯨꯛ ꯍꯟꯅ ꯑꯩꯅ ꯀꯞꯍꯜꯂꯔꯣꯏ ꯏꯕꯨꯡ ꯃꯥꯟꯖꯥ ꯑꯩ ꯅꯪꯒꯤ ꯅꯊꯥꯅꯨꯡꯗ ꯃꯤꯀꯨꯞ ꯑꯃꯠꯇ ꯑꯣꯏꯔꯕꯁꯨ ꯑꯃꯨꯛꯇ ꯄꯣꯊꯥꯖꯒꯦ ꯃꯤꯀꯨꯞ ꯑꯃꯠꯇ ꯅꯠꯇꯦ ꯂꯥꯎ ꯅꯪꯕꯨ ꯏꯊꯥꯅꯨꯡ ꯑꯁꯤꯗ ꯆꯦꯠꯅ ꯀꯣꯟꯖꯒꯦ ꯄꯨꯔꯅꯤꯃꯥ ꯅꯪꯕꯨ ꯑꯃꯨꯛ ꯍꯟꯅ ꯑꯩꯅ ꯅꯥꯏꯇꯣꯝ ꯊꯝꯂꯔꯣꯏ ꯁꯦ ꯄꯣꯊꯥꯔꯣ ꯑꯩꯒꯤ ꯏꯊꯥꯅꯨꯡ ꯑꯁꯤꯗ ꯅꯪ ꯅꯨꯡꯉꯥꯏꯅ ꯄꯣꯊꯥꯔꯣ ꯄꯨꯔꯅꯤꯃꯥ ꯃꯥꯟꯖꯒꯤ ꯃꯊꯥꯗ ꯄꯣꯊꯥꯕꯅꯤ ꯈꯟꯗꯨꯅ ꯎꯏꯁꯤꯟꯈꯤꯕ ꯃꯤꯠ ꯑꯗꯨꯅ ꯃꯥꯒꯤ ꯄꯨꯟꯁꯤꯒꯤ ꯑꯔꯣꯏꯕ ꯍꯥꯏꯕꯗꯨ ꯑꯣꯏꯈꯤꯔꯝꯃꯤ ꯃꯥꯒꯤ ꯃꯇꯝ ꯍꯥꯏꯕꯗꯨꯅ ꯌꯧꯔꯛꯂꯕꯗꯤ ꯀꯅꯥꯕꯨꯁꯨ ꯐꯥꯗꯨꯅ ꯊꯝꯕ ꯉꯝꯗꯦ ꯑꯩꯈꯣꯏ ꯈꯨꯗꯤꯡꯃꯛ ꯑꯁꯤꯕ ꯃꯆꯥ ꯉꯥꯛꯇꯅꯤ ꯑꯍꯥꯟ ꯑꯈꯣꯟ ꯑꯗꯨ ꯈꯛꯀꯤ ꯋꯥꯅꯤ ꯍꯤꯡꯂꯤꯉꯩ ꯃꯇꯝ ꯈꯔ ꯑꯁꯤꯗ ꯅꯨꯡꯁꯤꯅꯅ ꯂꯩꯃꯤꯟꯅꯍꯧꯕ ꯍꯥꯏꯕ ꯑꯁꯤꯅ ꯃꯤꯑꯣꯏꯕ ꯑꯩꯈꯣꯏꯒꯤ ꯈ꯭ꯋꯥꯏꯗꯒꯤ ꯑꯊꯣꯏꯕꯅꯤ